ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯑꯄꯤꯛꯄꯤ KH꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯃꯤꯔꯛ ꯅꯥꯔꯛ ꯌꯦꯡꯗꯨꯅ ꯁꯅꯥꯔꯩ ꯊꯣꯡꯒꯥꯜꯂꯣꯝꯗ ꯊꯣꯛꯂꯛꯏ꯫ ꯍꯥꯟꯅ ꯉꯥꯏꯗꯨꯅ ꯂꯩꯔꯝꯕ ꯃꯣꯝꯕꯤꯗꯨ ꯂꯣꯟꯅ ꯁꯅꯥꯔꯩ ꯇꯥꯅꯕ ꯀꯧꯔꯛꯏ꯫ "ꯎꯏ, ꯁꯤꯠ, ꯁꯤꯠ꯫ ꯍꯣꯏ, ꯍꯣꯏ, ꯃꯁꯤ, ꯃꯁꯤ ꯇꯥꯗꯦꯅꯦ꯫ ꯍꯩ, ꯁꯅꯥꯔꯩ, ꯑꯣ ꯁꯅꯥꯔꯩ꯫ ꯑꯣ, ꯇꯥꯔꯦ, ꯇꯥꯔꯦ, ꯌꯥꯔꯦ꯫ ꯀꯗꯥꯏꯅꯣ, ꯄꯨꯔꯛꯑꯕꯣ?" "ꯄꯨꯔꯛꯇꯦꯗ꯫ ꯁꯦꯜꯁꯦ, ꯁꯤꯕꯨꯗꯤ ꯑꯩꯈꯣꯏ ꯅꯨꯄꯥꯗꯒꯤ ꯑꯩꯅ ꯍꯨꯔꯥꯜꯂꯛꯏꯅꯦ, ꯇꯨ꯫ ꯑꯩꯅꯗꯤ ꯅꯪꯅ ꯄꯨꯔꯛꯑꯃꯅꯤꯅ ꯍꯔꯥꯎꯔꯒ ꯂꯥꯛꯆꯔꯦ꯫ ꯑꯗꯨꯒ ꯌꯦꯡꯉꯨꯅꯦ, ꯁꯦꯜ ꯑꯣꯏꯅ ꯄꯨꯔꯒ ꯂꯥꯛꯑꯦ꯫ ꯑꯗꯣ ꯀꯃꯥꯏꯅ ꯇꯧꯁꯦ ꯍꯥꯏꯅꯣ? ꯀꯥꯏꯗꯒꯤ ꯂꯧꯔꯨꯁꯦ ꯍꯥꯏꯅꯣꯕ? ꯑꯩꯁꯨ ꯇꯨ ꯂꯣꯟꯅ ꯏꯃꯥ ꯇꯨꯝꯈꯤꯕ ꯉꯥꯏꯔꯒꯅꯦ, ꯉꯥ ꯊꯣꯡꯕꯁꯦ ꯈꯔ ꯂꯧꯊꯣꯔꯛꯏꯅꯦ꯫ ꯉꯥꯏꯈꯣ, ꯉꯥꯏꯈꯣ, ꯑꯉꯥꯡ ꯑꯃ ꯊꯥꯔꯒ ꯂꯧꯍꯜꯂꯨꯁꯦ꯫ ꯑꯉꯥꯡꯗꯨꯅ ꯑꯃꯨꯛ ꯃꯤꯉꯣꯟꯗ ꯍꯥꯏꯗꯣꯛꯈ꯭ꯔꯗꯤ ꯀꯝꯗꯧꯕ? ꯃꯗꯨ ꯌꯥꯔꯣꯏꯗ꯫" "ꯍꯥꯏꯗꯣꯛꯑꯣꯏꯃꯤ, ꯅꯪ ꯌꯥꯝ ꯀꯤꯕꯩ ꯋꯥꯔꯣ?" "ꯀꯤꯕꯩꯗꯤ ꯅꯠꯇꯦꯗ ꯅꯪꯁꯨ꯫ ꯀꯥꯟꯗꯦ, ꯑꯗꯨꯏꯗꯤ ꯂꯥꯛꯑꯣ꯫" ꯑꯁꯤ ꯍꯥꯏꯔꯒ ꯁꯅꯥꯔꯩꯕꯨ ꯄꯨꯗꯨꯅ ꯃꯣꯝꯕꯤ ꯌꯨ ꯂꯩꯕ ꯆꯠꯈ꯭ꯔꯦ꯫ ꯉꯥꯏꯍꯥꯛꯀꯤ ꯃꯇꯨꯡ ꯍꯥꯏꯔꯤ ꯍꯥꯏꯔꯤ ꯀꯩꯁꯨ ꯇꯧꯗꯕ ꯁꯥꯗꯨꯅ ꯑꯅꯤꯗꯨꯁꯨ ꯍꯜꯂꯛꯂꯝꯃꯤ꯫ ꯑꯣꯟꯊꯣꯛꯄ ꯌꯨꯝꯕꯥꯜ ꯑꯃꯅꯤ ꯃꯈꯣꯏ ꯑꯅꯤꯒꯤ ꯌꯨꯝꯕꯥꯜ ꯑꯁꯤ꯫ ꯁꯥꯒꯩ ꯇꯣꯉꯥꯜꯂꯤ, ꯑꯗꯨꯕꯨ ꯃꯆꯤꯟ ꯃꯅꯥꯎ ꯄꯣꯛꯃꯤꯟꯅꯕ ꯑꯃꯒꯨꯝ ꯅꯨꯡꯁꯤ ꯆꯥꯟꯅꯖꯩ, ꯌꯥꯝ ꯆꯥꯟꯅꯩ꯫ ꯃꯦꯝꯆꯥꯅ, "ꯏꯃꯥꯒꯤ ꯀꯨꯟꯖꯣ, ꯍꯩ ꯀꯨꯟꯖꯣ, ꯂꯥꯎꯅꯦ ꯁꯤꯗ, ꯋꯥꯔꯤ ꯈꯔ ꯁꯥꯟꯅꯁꯤꯅꯦ ꯏꯃꯥꯒ, ꯂꯥꯎ ꯂꯥꯎ꯫ ꯈꯪꯅꯤ, ꯅꯨꯡꯉꯥꯏꯅꯤꯕ ꯉꯁꯤꯗꯤ꯫ ꯅꯠꯇꯦ, ꯃꯥꯏ ꯃꯣꯝꯕꯤ ꯍꯥꯏꯗꯨꯒ ꯃꯥꯒ ꯄꯥꯔ ꯄꯥꯔꯒ ꯃꯁꯤꯒꯤ ꯁꯅꯥꯔꯩꯁꯤꯅ ꯇꯧꯔꯤꯕꯁꯦ ꯀꯔꯤꯅꯣ ꯍꯥꯏꯕꯅꯤꯗ꯫ ꯅꯨꯄꯤ ꯃꯥꯅ, ꯑꯗꯨꯁꯨ ꯃꯧ ꯃꯣꯏꯅ ꯌꯨꯒ ꯊꯛꯇꯅ ꯁꯤꯗꯩꯁꯤꯗ ꯐꯖꯔꯦ, ꯂꯦꯝꯖꯔꯦ ꯀꯥꯏꯅ ꯈꯜꯂꯤꯕ ꯖꯥꯠꯂꯕ? ꯃꯅꯦꯝ ꯑꯃ ꯏꯆꯥꯎ ꯆꯥꯎꯅ, ꯑꯍꯜ ꯑꯃ ꯑꯣꯏꯅ ꯑꯩ ꯑꯃ ꯂꯩꯔꯤ, ꯊꯛꯁꯤ ꯈꯥꯁꯤ ꯅꯥꯏꯗꯕ ꯂꯝꯀꯦꯠꯄꯤ ꯈꯪꯅꯤ꯫" "ꯏꯃꯥ, ꯀꯩꯗꯧꯔꯒꯦ? ꯀꯩꯗꯧꯕ ꯌꯥꯎꯔꯒꯦ ꯍꯥꯏꯕꯤꯌꯨ꯫ ꯑꯩ ꯉꯥꯏꯍꯥꯛ ꯁꯨꯝ ꯎꯏꯊꯔꯨꯕꯅꯦ꯫ ꯀꯅꯥ ꯀꯩꯗꯧꯅꯔꯦ ꯍꯥꯏꯅꯣ ꯏꯃꯥ?" "ꯍꯩ, ꯀꯅꯥ ꯀꯩꯗꯧꯅꯕ ꯅꯠꯇꯦ꯫ ꯅꯪꯅꯗꯤ ꯁꯤꯗꯩꯁꯤꯗ ꯇꯨꯝꯕꯒ ꯆꯥꯕꯒ ꯆꯠꯄꯒ ꯅꯪꯒꯤ ꯅꯨꯄꯤꯁꯤꯅ ꯀꯔꯤ ꯇꯧꯔꯤ, ꯀꯔꯝꯅ ꯀꯔꯤ ꯂꯝꯆꯠ ꯆꯠꯂꯤ, ꯀꯔꯤꯝꯇ ꯌꯦꯡꯗ꯭ꯔꯦ, ꯎꯗ꯭ꯔꯦ, ꯍꯥ, ꯅꯠꯇ꯭ꯔꯣ? ꯑꯗꯨꯝꯅꯗꯤ ꯑꯗꯨꯝ ꯌꯥꯔꯣꯏ꯫ ꯁꯣꯝꯗ ꯑꯃꯅꯅꯦ ꯉꯥꯎꯗ ꯂꯩꯕ ꯇꯥꯕꯅꯤ꯫" "ꯁꯅꯥꯔꯩꯕꯨ ꯀꯩꯗꯧꯔꯒꯦ ꯏꯃꯥ?" ꯑꯣ, ꯀꯩꯁꯨ ꯇꯧꯗꯦ, ꯀꯩꯁꯨ ꯇꯧꯗꯦ꯫ ꯂꯝꯄꯥꯛꯇꯅꯦ ꯌꯨ ꯊꯛꯑꯝꯃꯦꯗꯅ ꯃꯤꯅ ꯅꯨꯄꯥ ꯅꯍꯥ ꯈꯔꯅ ꯐꯥꯏꯅ ꯇꯧꯍꯧꯕꯅꯤ꯫ ꯃꯤꯃꯥꯡꯗꯨꯗ ꯏꯀꯥꯏꯖꯃꯟꯈꯤꯗꯅ ꯑꯩꯅꯦ ꯆꯦꯜꯂꯛꯑꯕꯅꯦ ꯍꯟꯅ ꯌꯦꯡꯂꯝꯗꯅ꯫ ꯑꯦ, ꯀꯩꯅꯣ ꯍꯥꯏꯁꯦ, ꯁꯅꯥꯔꯩꯕꯣ? ꯅꯠꯇꯦ, ꯃꯥꯅ ꯀꯝꯗꯧꯅ ꯌꯨ ꯊꯛꯏꯕ? ꯑꯁ, ꯑꯣꯟꯊꯣꯛꯄꯅꯤ꯫ ꯅꯨꯄꯥ ꯑꯩꯅ ꯊꯛꯀꯗ꯭ꯔꯥ ꯍꯥꯏꯔꯒ ꯅꯨꯄꯤ ꯃꯥꯅ ꯑꯣꯏꯅ ꯊꯛꯑꯕ꯫ ꯐꯅ ꯅꯨꯡꯉꯥꯏꯔꯤ ꯇꯧꯔꯤꯁꯦ ꯑꯩꯗꯤ꯫ ꯀꯔꯤꯅꯣ ꯅꯪꯅ ꯅꯨꯄꯤ ꯌꯨ ꯊꯛꯑꯦ, ꯐꯨꯒꯤ ꯆꯩꯒꯤ ꯁꯥꯎꯒꯤꯗꯦ ꯍꯥꯏꯗꯨꯗꯅ ꯍꯔꯥꯎꯔꯤꯕꯗꯨꯅ? ꯅꯠꯇꯦꯗ ꯏꯃꯥ, ꯇꯥꯕꯗ ꯅꯣꯛꯅꯤꯡꯕ ꯋꯥ ꯃꯑꯣꯡ ꯑꯣꯏꯕꯩꯅꯤ꯫ ꯑꯁꯨꯝꯅ ꯃꯃꯥ ꯃꯆꯥꯅ ꯋꯥꯔꯤ ꯁꯥꯗꯨꯅ ꯂꯩꯔꯤꯉꯩ ꯁꯅꯥꯔꯩ ꯑꯗꯨ ꯇꯞꯅ ꯆꯪꯂꯛꯏ, ꯂꯥꯟꯖꯗꯕꯤ ꯁꯥꯗꯨꯅ꯫ ꯑꯣ, ꯍꯟꯕꯤꯔꯛꯑꯦ꯫ ꯏꯃꯥ, ꯀꯩꯅꯣꯅꯦ, ꯁꯦ, ꯏꯃꯥꯅ ꯆꯥꯅꯤꯡꯉꯦ ꯍꯥꯏꯕ, ꯀꯩꯅꯣꯗꯣ, ꯏꯃꯥꯅ ꯆꯥꯅꯤꯡꯉꯦ ꯍꯥꯏꯕꯗꯣ ꯑꯗꯨꯗ ꯂꯩꯔꯛꯄꯅꯤ, ꯆꯦꯡꯒꯨꯝꯅꯤ꯫ ꯑꯩ ꯆꯥꯛ ꯊꯣꯡꯅꯕ ꯇꯧꯔꯒꯦ, ꯏꯃꯥ꯫ ꯍꯔꯦ, ꯍꯔꯦ, ꯑꯣꯟꯊꯣꯛꯅꯁꯨ ꯍꯩꯈ꯭ꯔꯦꯗ꯫ ꯆꯦꯡꯒꯨꯝꯒ ꯂꯩꯁꯤꯟꯅꯔꯒ꯫ ꯍꯥꯏ, ꯅꯪ ꯉꯥꯏꯈꯣ꯫ ꯀꯔꯤꯒꯤꯅꯣ ꯃꯧ ꯅꯪꯅ ꯌꯨ ꯊꯛꯏꯁꯦ? ꯅꯪꯁꯤ ꯅꯨꯄꯤꯅꯤꯅꯦ, ꯅꯨꯄꯥ ꯅꯠꯇꯦꯅꯦ꯫ ꯂꯩꯀꯥꯏ ꯃꯌꯥꯝ ꯃꯃꯥꯡꯗ ꯑꯩꯁꯦ ꯏꯀꯥꯏꯕꯅ ꯁꯤꯔꯦ꯫ ꯉꯁꯥꯏ ꯂꯝꯄꯥꯛꯇ ꯇꯧꯍꯧꯔꯤꯕꯗꯨ ꯏꯃꯤꯠꯁꯤꯅ ꯎꯔꯛꯑꯕꯅꯤ꯫ ꯅꯪꯅ ꯑꯁꯨꯛ ꯌꯥꯝꯅ ꯅꯃꯥꯏ ꯏꯀꯥꯏ ꯈꯪꯗ꯭ꯔꯤꯕꯁꯤꯕꯨ ꯀꯔꯤꯒꯤꯅꯣ ꯅꯪꯕꯣ? ꯅꯆꯥ ꯑꯄꯤꯛꯄ ꯑꯃꯁꯨ ꯂꯩꯔꯤꯀꯣ ꯅꯪ꯫ ꯅꯪꯉꯣꯟꯗ ꯀꯅꯥꯅ ꯌꯨ ꯊꯛꯄ ꯇꯝꯕꯤꯒꯦ? ꯍꯥꯏ꯫ ꯏꯃꯥ, ꯀꯩ ꯋꯥꯅꯣꯗ? ꯀꯅꯥꯅ ꯑꯩꯕꯨ ꯌꯨ ꯊꯛꯑꯦ ꯍꯥꯏꯅꯣ? ꯊꯛꯇꯦꯗ꯫ ꯉꯁꯥꯏꯒꯤ ꯂꯝꯄꯥꯛꯀꯤꯗꯣ ꯑꯗꯨꯗꯤ ꯌꯨ ꯊꯛꯑꯦꯅ ꯐꯥꯕ ꯅꯠꯇꯤꯌꯦ꯫ ꯑꯗꯣ ꯑꯩꯗꯤ ꯌꯥꯎꯖꯗꯦꯗ ꯏꯃꯥ꯫ ꯑꯁꯤ ꯍꯥꯏꯔꯝꯂꯒ ꯆꯪꯈꯤ꯫ ꯃꯦꯝꯆꯥ ꯂꯥꯎꯔꯒ ꯂꯩꯍꯧꯏ꯫ ꯍꯦ, ꯅꯪꯅ ꯄꯨꯜꯂꯤꯕ ꯃꯣꯝꯕꯤꯗꯣ ꯃꯒꯨꯟ ꯆꯞ ꯆꯥꯅ ꯈꯪꯂꯕꯅꯤꯅꯦ ꯑꯩ꯫ ꯌꯥꯔꯦ, ꯌꯥꯔꯦ, ꯂꯦꯞꯄꯣ꯫ ꯅꯪꯁꯨ ꯑꯩꯅ ꯈꯪꯂꯕꯅꯤ꯫ ꯏꯁ, ꯃꯥꯏ ꯃꯔꯝ ꯆꯠꯁꯦ ꯍꯥꯏꯗꯣꯔꯛꯑꯅꯤ, ꯈꯪꯂꯅꯤ ꯀꯥꯏꯁꯨ ꯈꯟꯗꯅ ꯈꯔ ꯉꯥꯡꯖꯟꯅꯔꯒ ꯏꯃꯨꯡ ꯆꯪꯈ꯭ꯔꯦꯗꯣ ꯑꯁꯦ꯫ ꯌꯦꯡꯉꯨ ꯇꯨ, ꯀꯨꯟꯖꯣ, ꯏꯃꯥꯅ ꯅꯉꯣꯟꯗ ꯍꯥꯏꯕꯁꯨ ꯍꯥꯏꯕꯅꯤ꯫ ꯅꯪꯅꯦ, ꯅꯇꯨꯁꯦ, ꯅꯪꯒꯤ ꯅꯨꯄꯤꯁꯦ, ꯃꯁꯤ ꯉꯜꯂꯤꯉꯩ ꯑꯁꯤꯗ ꯋꯥꯔꯛꯆꯧꯍꯦ꯫ ꯅꯆꯥ ꯑꯄꯤꯛꯄꯁꯤ ꯈꯟꯖꯧꯀꯣ, ꯅꯪ ꯒ꯭ꯌꯥꯟ ꯇꯥꯎ꯫ ꯏꯃꯥ ꯅꯣꯏꯗ ꯋꯥ ꯌꯥꯝ ꯉꯥꯡꯅꯤꯡꯗꯦ, ꯈꯪꯂꯕ꯭ꯔꯥ? ꯀꯨꯟꯖꯣ ꯃꯇꯣꯝꯇ ꯃꯊꯥ ꯁꯥꯅ ꯂꯩ꯫ ꯑꯁ, ꯑꯣꯟꯊꯣꯛꯏꯗ꯫ ꯁꯥꯟꯅꯔꯩ, ꯇꯥꯕ꯭ꯔꯣ? ꯅꯨꯄꯤ꯫ ꯃꯈꯣꯏ ꯀꯥꯗ ꯆꯪꯂꯛꯏ꯫ ꯀꯩꯅꯣ, ꯏꯃꯥꯅ ꯀꯩ ꯀꯩꯅꯣ ꯃꯌꯥꯝ ꯍꯥꯏꯁꯦ ꯑꯆꯨꯝꯕ꯭ꯔꯣ? ꯑꯁꯤ ꯑꯁꯦꯡꯕ ꯑꯆꯨꯝꯕ ꯋꯥꯔꯕ? ꯀꯩꯒꯤꯅꯣ ꯅꯪꯅ ꯌꯨ ꯊꯛꯇ ꯇꯧꯔꯤꯕꯁꯤꯕꯣ? ꯍꯥ? ꯅꯠꯇꯦ, ꯅꯉꯣꯟꯗ ꯀꯅꯥꯅ ꯌꯨ ꯊꯛꯎ ꯍꯥꯏꯔꯛꯏꯅꯣꯕ? ꯏꯇꯩꯃ ꯃꯣꯝꯕꯤꯗꯣ ꯑꯩꯅ ꯈꯪꯉꯕꯅꯤ꯫ ꯃꯥꯗꯤ ꯂꯩꯀꯥꯏꯁꯤꯗ ꯃꯃꯤꯡ ꯆꯠꯂꯕꯅꯤ, ꯐꯣꯡꯅ ꯑꯗꯨꯝ ꯌꯨ ꯊꯛꯄꯗ꯫ ꯅꯪ ꯊꯛꯇ꯭ꯔꯁꯨ ꯁꯤ ꯑꯊꯛꯄ ꯃꯤꯒ ꯄꯨꯜꯂꯕꯅꯤꯅꯅꯦ, ꯑꯗꯨꯝ ꯊꯛꯑꯦꯅ ꯈꯟꯕ ꯇꯥꯕꯅꯤ꯫ ꯑꯗꯨ ꯅꯪꯕꯨ ꯊꯛꯄꯨ ꯊꯛꯄ꯭ꯔꯥ ꯍꯥꯏꯕ? ꯃꯣꯏꯗ ꯀꯥꯏꯗꯩꯅꯣꯗ, ꯑꯩꯕꯨ ꯑꯗꯨꯝꯕ ꯇꯧꯔꯝꯗꯧꯕ ꯃꯤꯒ ꯃꯥꯜꯂꯤꯔꯣ? ꯊꯛꯇꯦ, ꯊꯛꯇꯦ꯫ ꯌꯨꯗꯨꯕꯨ ꯑꯩꯅ ꯀꯃꯥꯏꯅ ꯊꯛꯇꯣꯏꯅꯣ? ꯑꯗꯒꯤ ꯌꯨ ꯊꯛꯄ ꯑꯣꯏꯔꯗꯤ ꯍꯧꯖꯤꯛ ꯑꯩꯅ ꯒ꯭ꯌꯥꯟ ꯇꯥꯅ ꯂꯥꯛꯏꯁꯦ ꯂꯥꯛꯑꯝꯒꯗ꯭ꯔꯣ? ꯏꯃꯥꯅ ꯁꯨꯝ ꯆꯤꯡꯅꯖꯕꯒꯤ ꯑꯗꯨ ꯄꯪꯍꯥꯏ ꯍꯥꯏꯖꯕꯅꯤ꯫ ꯑꯣꯏꯔꯝꯒꯅꯦꯕ ꯄꯪꯍꯥꯏ ꯍꯥꯏꯖꯕ꯫ ꯑꯩꯅ ꯏꯆꯦ ꯃꯣꯝꯕꯤꯒ ꯄꯨꯟꯕꯁꯤꯗ꯫ ꯑꯗꯣ ꯑꯩ ꯊꯛꯇꯤꯌꯦ, ꯁꯨꯝ ꯄꯨꯟꯖꯕꯩ ꯋꯥꯅꯦꯕ꯫ ꯏꯃꯥꯅ ꯊꯥꯖꯗ꯭ꯔꯁꯨ ꯅꯪ ꯐꯥꯎꯕꯅꯗꯤ ꯊꯥꯖꯕꯤꯕ ꯌꯥꯏ ꯀꯩꯅꯣ꯫ ꯍꯣꯏꯅꯦ, ꯑꯗꯨꯕꯨꯗꯤ ꯑꯩꯁꯨ ꯈꯪꯉꯤ꯫ ꯑꯩꯅ ꯑꯗꯨꯝ ꯇꯧꯔꯝꯃꯣꯏ ꯈꯪꯉꯤꯗ꯫ ꯌꯥꯔꯦ, ꯌꯥꯔꯦ, ꯊꯦꯡꯖꯤꯜꯂꯦ꯫ ꯅꯪꯁꯨ ꯏꯃꯨꯡꯒꯤ ꯊꯕꯛ ꯏꯪꯈꯥꯡ ꯀꯩ ꯀꯩꯅꯣ ꯈꯔ ꯂꯣꯏꯁꯤꯟꯅꯕ ꯇꯧꯀꯣ꯫ ꯍꯣꯏ, ꯍꯣꯏ, ꯑꯩ ꯇꯧꯖꯔꯒꯦ꯫ ꯃꯄꯨꯔꯣꯏꯕ ꯍꯦꯛ ꯊꯣꯛꯈꯤꯕꯒ ꯁꯅꯥꯔꯩ ꯁꯣꯔ ꯁꯥꯡꯅ ꯍꯣꯟꯗꯣꯛꯏ, ꯑꯗꯨꯒ ꯍꯥꯏꯖꯩ, "ꯑꯁ, ꯀꯅꯥꯅ ꯑꯩ ꯌꯨ ꯊꯛꯑꯦꯅ ꯍꯥꯏꯔꯤꯖꯥꯠꯅꯣ? ꯑꯩꯅꯗꯤ ꯁꯣꯝꯗ ꯂꯣꯟꯅ ꯁꯨꯝ ꯅꯣꯡꯃꯒꯤ ꯈꯖꯤꯛ ꯈꯖꯤꯛ ꯊꯛꯄꯁꯤꯗ ꯂꯩꯀꯥꯏꯁꯦ ꯑꯩꯕꯨ ꯌꯦꯡꯁꯤꯟꯕ ꯀꯜꯂꯛꯄ ꯃꯤ ꯌꯥꯝ ꯂꯩꯔꯦ꯫ ꯈꯔ ꯆꯦꯛꯁꯤꯟꯗ ꯌꯥꯗ꯭ꯔꯦ꯫" ꯁꯣꯝꯗ ꯃꯣꯝꯕꯤ ꯃꯍꯥꯛꯀꯤ ꯃꯌꯨꯝꯗꯅꯤ꯫ "ꯑꯣ, ꯃꯣꯏ ꯇꯥꯃꯣ ꯅꯨꯡꯁꯤꯕꯧ, ꯇꯥꯕ꯭ꯔꯣ? ꯃꯄꯥꯟꯗ ꯊꯣꯛꯂꯛꯑꯣ꯫ ꯀꯩꯗꯧꯔꯤꯒꯦ? ꯅꯪꯒꯤ ꯅꯨꯄꯤ ꯃꯣꯝꯕꯤ ꯂꯥꯛꯑꯦ꯫" ꯍꯩꯃꯥ, ꯀꯩꯅꯣꯅꯦ ꯃꯣꯝꯕꯤ? ꯀꯩꯅꯣ ꯅꯪꯅ ꯍꯟꯗꯛ ꯃꯔꯛ ꯌꯨ ꯑꯁꯨꯛ ꯌꯥꯝꯅ ꯊꯛꯆꯤꯜꯂꯒ ꯉꯥꯎꯔ ꯉꯥꯎꯔ ꯍꯜꯂꯛꯏꯁꯤꯕꯣ? ꯅꯠꯇꯦ, ꯅꯨꯄꯥ ꯑꯩꯅ ꯇꯧꯗꯧꯕꯁꯦ ꯅꯪ ꯑꯣꯏꯅ ꯇꯧꯔꯒ ꯂꯩ꯫ ꯅꯆꯥ ꯄꯥꯈꯪ ꯂꯩꯁꯥꯕꯤ ꯐꯥꯔꯕꯅꯤ ꯅꯪꯕꯣ꯫ ꯅꯆꯥꯁꯤꯡꯁꯦ ꯏꯀꯥꯏꯕꯅ ꯂꯣꯏꯔꯅꯤ꯫ ꯅꯪꯒꯤ ꯅꯑꯣꯡꯁꯤ ꯀꯩꯅꯣ? ꯑꯩꯅꯦ ꯍꯧꯖꯤꯛ ꯍꯅꯨꯊꯪꯗ ꯅꯨꯄꯤ ꯑꯉꯥꯡ ꯐꯨꯅꯤꯡꯗꯦ꯫ ꯒ꯭ꯌꯥꯟ ꯈꯖꯤꯛ ꯈꯖꯤꯛ ꯇꯥꯅꯁꯤꯀꯣ꯫ ꯅꯪ ꯍꯥꯏꯕ ꯉꯥꯡꯕ ꯇꯥꯔꯣꯏꯗꯕ ꯑꯣꯏꯔꯕꯗꯤ ꯂꯤꯆꯩ ꯃꯔꯨꯁꯤꯅ ꯅꯅꯪꯒꯟꯗꯨꯗ ꯁꯥꯟꯊꯔꯛꯀꯅꯤ ꯈꯪꯂꯕ꯭ꯔꯥ? ꯌꯦꯔꯥ, ꯑꯩꯕꯨ ꯀꯌꯥꯝ ꯉꯥꯎꯔꯗꯅ? ꯅꯆꯥꯁꯤꯡꯗꯣ ꯑꯩꯅ ꯑꯁꯤ ꯈꯪꯗꯅ ꯏꯄꯥꯝꯗ ꯂꯣꯏꯅ ꯊꯝꯈ꯭ꯔꯕꯅꯤꯀꯣ꯫ ꯀꯔꯤꯝ ꯈꯜꯂꯨꯅꯨ꯫ ꯅꯪꯒ ꯑꯩꯒꯗꯅꯦ ꯌꯨꯝ ꯑꯁꯤꯗ ꯂꯩꯔꯤꯁꯦ꯫ ꯁꯦ, ꯌꯨ ꯈꯔ ꯄꯨꯔꯛꯄꯅꯦ꯫ ꯏꯇꯣꯝ ꯊꯛꯄ ꯅꯨꯡꯉꯥꯏꯇꯦ꯫ ꯊꯛꯃꯤꯟꯅꯁꯤ ꯂꯥꯛꯑꯣ꯫ ꯅꯨꯄꯤ, ꯌꯥꯝ ꯍꯩꯅꯗꯦꯀꯣ꯫ ꯊꯦꯡꯖꯤꯜꯂꯛꯑꯦ꯫ ꯆꯥꯛ ꯊꯣꯡꯅꯕ ꯑꯝꯇ ꯇꯧꯅꯦ ꯅꯪꯕꯣ꯫ ꯙꯨꯞꯀꯁꯤ ꯊꯥꯎꯅꯦ꯫ ꯑꯩꯕꯣ ꯉꯝꯃꯔꯣꯏ꯫ ꯃꯣꯏ ꯅꯨꯄꯥꯅ ꯑꯗꯨꯝ ꯊꯥꯕꯤꯔꯣ꯫ ꯌꯨꯅꯝꯁꯤꯒ ꯍꯥꯏꯔꯨꯝ ꯍꯥꯏꯔꯨꯝ ꯂꯥꯏ ꯙꯨꯞ ꯊꯥꯕꯗꯅꯦ ꯏꯁꯣꯔꯅ ꯑꯝꯇ ꯂꯧꯕꯤꯗꯧ ꯃꯥꯟꯗꯤꯌꯦ꯫ ꯑꯣ, ꯅꯪ ꯑꯁꯤ ꯐꯥꯎꯗꯤ ꯈꯪꯕ꯭ꯔꯥ? ꯍꯥ? ꯈꯪꯕ꯭ꯔꯥ? ꯅꯪ ꯑꯁꯤ ꯐꯥꯎꯗꯤ ꯈꯪꯕ꯭ꯔꯥ? ꯆꯤꯛꯏꯗꯀꯣ꯫ ꯀꯗꯥꯏꯗꯒꯤ ꯊꯦꯡꯅꯗꯅ ꯂꯧꯔꯨꯔꯤꯕ ꯅꯨꯄꯤꯅꯣ ꯈꯪꯗꯦ꯫" ꯅꯣꯡꯃꯒꯤ ꯅꯨꯃꯤꯠꯅꯤ꯫ ꯁꯅꯥꯔꯩ ꯑꯃꯗꯤ ꯃꯣꯝꯕꯤ ꯂꯩꯔꯛ ꯃꯆꯤꯟ ꯑꯗꯣꯝꯗ ꯑꯁꯨꯝ ꯂꯥꯛꯂꯝꯃꯤ꯫ "ꯏꯆꯦ, ꯅꯪꯒꯤꯗꯤ ꯑꯉꯥꯡꯈꯩꯁꯨ ꯄꯥꯈꯪ ꯂꯩꯁꯥꯕꯤ ꯂꯣꯏꯅ ꯐꯥꯔꯦ꯫ ꯑꯩꯒꯤꯗꯤ ꯑꯉꯥꯡ ꯑꯃꯇꯪ ꯄꯤꯁꯛ ꯄꯤꯛꯂꯤ꯫ ꯑꯗꯨ ꯀꯩꯗꯧꯔꯦ ꯍꯥꯏꯅꯣ ꯁꯅꯥꯔꯩ?" "ꯑꯇꯩꯒꯤ ꯅꯠꯇꯦ, ꯌꯨꯝꯗ ꯑꯃꯨꯛꯇꯣꯏꯕ ꯏꯃꯥꯅ ꯉꯥꯡꯕꯗ ꯑꯩꯅꯦ ꯂꯩꯐꯝꯒ ꯈꯪꯗ꯭ꯔꯦ꯫ ꯑꯆꯨꯝꯕ ꯊꯕꯛꯄꯨꯗꯤ ꯅꯠꯇꯤꯌꯦ ꯑꯩꯈꯣꯏꯅ ꯇꯧꯔꯤꯁꯦ꯫ ꯐꯅꯅꯕꯨꯗꯤ ꯍꯥꯏꯕꯤꯔꯛꯏꯅꯦ꯫ ꯈꯪꯗ꯭ꯔꯦ ꯇꯧꯗꯣꯏꯁꯦ꯫ ꯀꯩꯅꯣꯕ? ꯑꯁ, ꯒ꯭ꯌꯥꯟ ꯃꯦꯟꯒ ꯑꯝꯇ ꯇꯥꯗ꯭ꯔꯦꯗ ꯑꯩ꯫" "ꯅꯪꯅ ꯍꯥꯏꯁꯤꯕꯨ ꯌꯨ ꯊꯛꯄꯩꯔꯣ?" "ꯏꯁ, ꯌꯨꯒꯤ ꯋꯥꯕꯨ ꯏꯕꯦꯝꯃ, ꯁꯦ, ꯈꯪꯉꯕ? ꯑꯇꯩ ꯅꯠꯇꯦ꯫ ꯑꯩꯈꯣꯏꯅꯅꯦ ꯊꯛꯏꯕ ꯍꯥꯏꯁꯤꯗꯤ ꯉꯥꯛ ꯑꯋꯥꯕ ꯄꯣꯊꯥꯕ, ꯅꯨꯡꯉꯥꯏꯕꯒꯤ ꯊꯛꯄꯅꯤ꯫ ꯏꯁꯥ ꯍꯛꯆꯥꯡ ꯁꯣꯛꯅꯕ ꯅꯠꯇꯦ꯫" "ꯈꯪꯗꯦ ꯏꯆꯦ, ꯅꯨꯄꯥꯁꯨ ꯉꯥꯡꯕꯗ ꯍꯟꯗꯛꯇꯤ ꯑꯁ ꯍꯥꯟꯅꯒꯤ ꯏꯃꯥꯟ ꯃꯥꯟꯅꯗ꯭ꯔꯦꯕ꯫" "ꯅꯨꯄꯥꯒꯤ ꯋꯥꯕꯨ ꯑꯦꯔꯥ, ꯑꯩꯈꯣꯏꯗꯤꯅꯦ ꯑꯩꯅ ꯉꯝꯈ꯭ꯔ ꯄꯣꯠꯅꯤ, ꯅꯨꯡꯉꯥꯏꯈ꯭ꯔꯕ꯫ ꯏꯆꯥꯈꯩꯁꯨ ꯑꯥꯗ ꯏꯄꯥꯝꯗ ꯊꯝꯈ꯭ꯔꯦ, ꯏꯇꯩ ꯏꯅꯥꯎꯗꯅꯤ ꯂꯩꯔꯤꯁꯦ꯫" ꯑꯁꯨꯝꯅ ꯃꯈꯣꯏ ꯑꯅꯤ ꯋꯥꯔꯤ ꯁꯥꯟꯅ ꯁꯥꯟꯅ ꯆꯠꯂꯤꯉꯩ, ꯂꯩꯀꯥꯏꯒꯤ ꯃꯧ ꯃꯆꯤꯟ ꯀꯟꯕꯤ ꯊꯔꯣ, ꯂꯩꯕꯤ ꯃꯈꯣꯏ ꯑꯅꯤ ꯂꯥꯛꯄꯒ ꯍꯦꯛ ꯊꯦꯡꯅꯔꯨꯔꯦ꯫ ꯍꯦꯛ ꯃꯈꯣꯏ ꯊꯦꯡꯅꯕꯒ ꯑꯁꯨꯝꯅ ꯂꯩꯕꯤꯅ ꯍꯥꯟꯅ ꯀꯣꯁꯤ ꯀꯣꯠꯇꯨꯅ ꯍꯥꯏꯔꯛꯂꯝꯃꯤ꯫ "ꯊꯔꯣ, ꯂꯩꯀꯥꯏꯁꯦ ꯅꯨꯄꯤꯅ ꯌꯨ ꯊꯛꯄꯤ ꯌꯥꯝ ꯂꯩꯔꯕꯅꯤꯀꯣ꯫ ꯑꯩꯈꯣꯏꯗꯤ ꯃꯁꯛꯁꯤꯡꯗꯨ ꯎꯕꯗ ꯍꯩꯅꯗꯕꯅ ꯑꯃꯨꯛꯇꯣꯏꯕ ꯍꯪꯒꯣꯏꯔꯦ꯫ ꯀꯅꯥꯅ ꯍꯧꯅꯒꯦ? ꯍꯥ? ꯍꯧꯅꯗꯦꯗ꯫ ꯅꯨꯄꯤꯅ ꯃꯧ ꯃꯣꯏꯅ ꯌꯨ ꯊꯛꯇꯅ, ꯃꯁꯤꯗꯩꯁꯤꯗ ꯀꯔꯤ ꯐꯖꯐꯝ ꯂꯩꯔꯤꯒꯦꯕ ꯁꯤꯕꯣ?" "ꯀꯩꯅꯣ ꯍꯥꯏꯔꯤꯕꯁꯤꯕꯨ ꯂꯩꯕꯤ? ꯑꯁ, ꯉꯝꯖꯔꯣꯏꯗ ꯑꯩꯈꯣꯏ꯫ ꯅꯠꯇꯦ, ꯃꯋꯥ ꯃꯅꯦꯝꯒ ꯂꯩꯔꯤꯕꯁꯤꯡꯗꯨꯕꯨ ꯉꯥꯡꯕ ꯆꯩꯕ ꯇꯧꯗ ꯖꯥꯠꯂꯥ? ꯍꯥ? ꯑꯗꯨꯕꯨꯗꯤ ꯌꯥꯅ ꯌꯥꯅꯕ ꯏꯃꯨꯡ ꯑꯣꯏꯔꯝꯒꯅꯤ꯫ ꯑꯩꯈꯣꯏꯒꯨꯝꯕꯅ ꯇꯧꯕ ꯑꯣꯏꯔꯝꯃꯨ꯫ ꯅꯍꯥꯟꯅ ꯏꯄꯨꯔꯣꯏꯕꯅꯅꯦ ꯁꯣꯔꯥꯠ ꯁꯣꯟꯗꯣꯛꯀꯦ ꯍꯥꯏꯔꯅꯤ꯫ ꯅꯪꯗ ꯅꯠꯇꯦ ꯏꯕꯦꯝꯃ, ꯑꯩꯈꯣꯏꯗꯤ ꯁꯣꯔꯥꯠꯇ ꯅꯠꯇꯦ, ꯐꯤꯔꯣꯏ ꯂꯣꯏꯔꯅꯤꯅꯦ꯫ ꯑꯗꯣ ꯃꯣꯏꯗꯤ ꯍꯤꯡꯕꯨ ꯍꯤꯡꯉꯤ꯫ ꯃꯁꯤ ꯌꯥꯕꯩ ꯅꯠꯇ꯭ꯔꯣ? ꯃꯣꯏꯒ ꯇꯣꯠꯅ ꯇꯤꯟꯅꯕ ꯌꯥꯕ ꯖꯥꯠ ꯅꯠꯇꯦꯀꯣ꯫ ꯃꯍꯤꯛꯅꯤ ꯃꯍꯤꯛ꯫ ꯃꯁꯝ ꯈꯨꯗꯥꯡ ꯌꯦꯜꯂꯒ ꯍꯥꯏꯒꯠꯄꯗꯅꯦ꯫ ꯌꯦꯡꯅꯤꯡꯗꯦ ꯃꯁꯛꯁꯤꯡꯁꯦ꯫ ꯊꯨꯏ꯫ ꯍꯩ, ꯀꯔꯤꯅꯣ? ꯄꯥꯟꯕ ꯌꯥꯎꯕ꯭ꯔꯥ ꯈꯪꯗꯦ, ꯂꯥꯏꯕꯤ꯫ ꯑꯩꯈꯣꯏꯅꯤꯗ ꯃꯨꯟꯅ ꯌꯦꯡꯂꯒ ꯆꯠꯄ ꯃꯤꯁꯨ ꯌꯥꯎꯔꯤꯅꯦ꯫ ꯑꯣ, ꯌꯥꯎꯔꯝꯅꯤ, ꯌꯥꯎꯔꯝꯅꯤ꯫ ꯁꯨꯝ ꯍꯦꯟꯖꯤꯜꯂꯛꯄꯗꯒꯤ ꯃꯤꯅ ꯂꯥꯛꯆꯕ ꯌꯥꯗꯕ ꯃꯣꯝꯕꯤꯗꯨ ꯂꯥꯏꯕꯤꯗ ꯑꯁꯨꯝꯅ ꯈꯨꯝꯂꯛꯏ꯫ "ꯍꯣ, ꯂꯝꯕꯤꯅꯤ ꯆꯠꯂꯤꯕꯁꯦ ꯆꯨꯝꯅ ꯆꯨꯝꯅ ꯆꯠꯅꯔꯗꯤ ꯐꯗꯧꯕ꯫ ꯑꯃꯗ ꯑꯃꯨꯛ, ꯑꯃꯗ ꯑꯃꯨꯛ ꯈꯠꯅꯕ ꯍꯧ ꯍꯧꯗꯅ ꯆꯛ, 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 ꯆꯛ꯫ ꯃꯤꯋꯥ ꯉꯥꯡꯅꯕ ꯀꯟꯈꯤꯕꯁꯤꯅ ꯑꯃꯨꯛꯇꯣꯏꯕ꯫ ꯍꯥ, ꯌꯥꯝꯅꯅꯦ ꯑꯐꯕ ꯃꯤꯒꯁꯨ ꯁꯥꯔꯤꯌꯦ꯫ ꯃꯌꯨꯝꯗꯗꯤ ꯂꯨꯈꯥꯛ ꯆꯒꯨꯝꯅ ꯑꯃꯨꯛꯇꯣꯏꯕ ꯆꯥꯏꯔ ꯆꯥꯏꯔꯒ ꯂꯩꯔꯝꯗꯣꯏꯅꯤ꯫ ꯅꯣꯡꯉꯥꯟꯕꯒ ꯃꯅꯦꯝꯒ ꯑꯃꯨꯛ, ꯃꯄꯨꯔꯣꯏꯕꯒ ꯑꯃꯨꯛ, ꯑꯗꯒꯤ ꯂꯩꯀꯥꯏ ꯃꯤꯒ ꯑꯃꯨꯛ, ꯅꯣꯡꯃꯒꯤ ꯈꯠꯅꯍꯧꯗ꯭ꯔꯕꯗꯤ ꯆꯥꯛ ꯆꯪꯗꯕꯤ ꯃꯧꯁꯤꯡꯁꯦ꯫ ꯊꯛꯁꯤꯒꯁꯤ ꯑꯃ ꯌꯥꯎꯗꯦ꯫ ꯐꯔꯁꯨ ꯐꯠꯇ꯭ꯔꯁꯨ ꯃꯆꯦꯅꯦ ꯑꯩꯁꯦ꯫ ꯁꯅꯥꯔꯩ, ꯅꯪꯕꯨ ꯇꯥꯗ꯭ꯔꯕꯤ? ꯇꯥꯏ, ꯇꯥꯏ, ꯏꯆꯦ꯫ ꯀꯜꯂꯛꯇꯅ ꯇꯧꯔꯤꯅꯤ꯫ ꯑꯩꯈꯣꯏꯅꯤꯅ ꯑꯁꯨꯝꯅ ꯅꯨꯡꯉꯥꯏꯅ ꯀꯅꯥꯒꯁꯨ ꯈꯠꯅ ꯆꯩꯅꯗ ꯂꯩꯕꯁꯤꯗ ꯃꯣꯏꯅ ꯀꯜꯂꯛꯄ ꯑꯗꯨꯒꯤꯅꯤ꯫ ꯏꯆꯦ, ꯃꯥꯟꯅꯗꯅ ꯀꯥꯟꯅꯗꯦ, ꯏꯆꯦ, ꯆꯠꯁꯤ꯫ ꯊꯥꯔꯣꯅ, ꯃꯤꯗꯤ ꯐꯖꯅ ꯎꯁꯤꯠꯇꯕ ꯍꯧꯔꯦꯅꯦ꯫ ꯍꯥ, ꯀꯅꯥꯕꯨꯅꯣ? ꯉꯥꯏꯈꯣ, ꯏꯆꯦ ꯃꯣꯝꯕꯤ, ꯁꯥꯟꯅꯔꯩ, ꯅꯪꯁꯨ꯫ ꯃꯣꯝꯕꯤꯅ, ꯀꯔꯤ ꯇꯧꯔꯦ? ꯍꯧꯖꯤꯛ ꯅꯣꯏꯅꯤꯅ ꯍꯥꯏꯗꯣ ꯑꯩꯈꯣꯏ ꯑꯅꯤꯗꯔꯥ? ꯀꯩꯕꯨꯅꯣ? ꯑꯩꯈꯣꯏꯗꯤ ꯀꯩꯁꯨ ꯍꯥꯏꯈꯤꯕ ꯂꯩꯇꯦ꯫ ꯀꯩꯗꯧꯔꯦ? ꯅꯣꯏꯅ ꯍꯥꯏꯈꯤꯕꯁꯤꯡꯗꯨꯗꯤ ꯀꯅꯥꯗꯅꯣ? ꯑꯩꯈꯣꯏꯗꯤ ꯆꯨꯝꯅ ꯁꯨꯝ ꯋꯥꯔꯤ ꯁꯥꯕ꯫ ꯑꯣ, ꯑꯗꯨꯅꯦ꯫ ꯑꯩꯈꯣꯏꯁꯨꯅꯦ, ꯆꯨꯝꯅ ꯁꯨꯝ ꯋꯥꯔꯤ ꯁꯥꯟꯅꯖꯕ꯫ ꯅꯠꯇꯦ, ꯅꯣꯏꯒꯤꯗꯣ ꯂꯥꯏꯕꯤ ꯑꯩꯈꯣꯏꯅꯤꯗ ꯅꯠꯇ꯭ꯔꯣ? ꯑꯗꯨꯗꯤ ꯅꯣꯏꯁꯨ ꯁꯥꯟꯅꯔꯦ ꯑꯩꯈꯣꯏꯅꯤꯗ ꯅꯠꯇ꯭ꯔꯣ? ꯑꯣ, ꯑꯩꯈꯣꯏꯗꯤ ꯅꯔꯝꯆꯠꯇꯨꯗ ꯍꯥꯏꯕ꯫ ꯑꯗꯨꯅꯦ, ꯑꯩꯈꯣꯏꯁꯨ ꯅꯣꯏꯒꯤ ꯅꯔꯝꯆꯠꯇꯨꯗ ꯍꯥꯏꯕꯅꯦ꯫ ꯏꯁ, ꯀꯔꯤ? ꯑꯩꯈꯣꯏꯒꯤ ꯏꯔꯝꯆꯠꯅ ꯀꯩꯗꯧꯔꯕ? ꯍꯥ? ꯌꯨꯊꯛꯄꯤ, ꯃꯧꯅ ꯌꯨꯊꯛꯄꯤ꯫ ꯑꯣ, ꯑꯩꯈꯣꯏꯗꯤ ꯊꯛꯅꯤꯡꯂꯒ ꯊꯛꯀꯅꯤ, ꯊꯛꯅꯤꯡꯗ꯭ꯔꯒ ꯇꯣꯛꯀꯅꯤ, ꯏꯀꯨꯁꯤ꯫ ꯅꯣꯏꯗꯤ ꯊꯛꯅꯤꯡ ꯊꯛꯅꯤꯡ ꯊꯛꯄ ꯐꯪꯖꯗꯕꯗꯣ꯫ ꯃꯁꯤ, ꯃꯁꯤ, ꯃꯤ ꯌꯥꯝ ꯎꯁꯤꯠꯇꯦꯅꯦ꯫ ꯈꯔ ꯑꯗꯨꯝ ꯎꯁꯤꯠꯇꯦ꯫ ꯃꯤꯅ ꯈꯠꯅꯕ ꯍꯧꯔꯛꯂꯕꯗꯤ ꯍꯦꯟꯖꯤꯟꯕ ꯌꯥꯗꯕꯤ ꯃꯣꯝꯕꯤꯅꯦ ꯑꯩ꯫ ꯑꯁꯤ ꯍꯥꯏꯔꯒ ꯃꯈꯣꯏ ꯃꯔꯤꯗꯨ ꯑꯃꯒ ꯑꯃꯒ ꯃꯁꯨꯝ ꯐꯣꯏꯅꯔꯛꯏ꯫ ꯂꯩꯀꯥꯏꯒꯤ ꯑꯍꯜꯁꯤꯡ ꯅꯨꯄꯥ ꯅꯍꯥ ꯈꯔ ꯆꯪꯁꯤꯜꯂꯛꯇꯨꯅ ꯈꯠꯅꯔꯤꯕꯗꯨ ꯈꯥꯝꯗꯣꯛꯏ꯫ ꯍꯩ, ꯍꯩ, ꯀꯩꯅꯣ ꯅꯣꯏꯅ ꯑꯁꯨꯝꯅ ꯈꯠꯅꯔꯤꯕꯁꯦ? ꯍꯥ? ꯀꯔꯤꯒꯤꯅꯣ ꯍꯥ? ꯑꯉꯥꯡ ꯃꯆꯥ ꯃꯁꯨꯁꯨ ꯅꯠꯇꯦ, ꯂꯤꯆꯩꯁꯤ ꯁꯥꯊꯔꯛꯀꯅꯤꯀꯣ꯫ ꯆꯠꯂꯣ, ꯆꯠꯂꯣ, ꯅꯌꯨꯝ ꯅꯌꯨꯝꯗ꯫ ꯀꯔꯤ ꯀꯥꯟꯅꯗꯕꯗ ꯈꯠꯅꯔꯤꯕꯅꯣ? ꯍꯥ? ꯂꯥꯏꯕꯤꯒ ꯊꯔꯣꯒ ꯃꯃꯤꯠ ꯈꯥꯅ ꯌꯦꯡꯂꯝꯂꯒ ꯆꯠꯈꯤ꯫ ꯁꯅꯥꯔꯩ ꯑꯃꯗꯤ ꯃꯣꯝꯕꯤꯁꯨ ꯃꯌꯨꯝ ꯃꯌꯨꯝꯗ ꯆꯪꯅꯔꯛꯏ꯫ ꯃꯦꯝꯃꯅ, "ꯀꯩꯅꯣ ꯑꯃꯨꯛ ꯑꯁ꯭ꯋꯥꯏꯗ ꯃꯤ ꯈꯔ ꯈꯠꯅꯕ ꯃꯥꯜꯂꯤ꯫ ꯀꯩꯗꯧꯍꯧꯔꯤꯅꯣ?" "ꯏꯃꯥ, ꯀꯩꯁꯨ ꯅꯠꯇꯦ꯫" ꯑꯁꯤꯈꯛ ꯍꯥꯏꯔꯝꯂꯒ ꯏꯃꯨꯡ ꯆꯪꯈꯤ꯫ ꯇꯣꯝꯕꯅ, "ꯅꯨꯄꯤ, ꯃꯣꯝꯕꯤ, ꯇꯥꯕ꯭ꯔꯣ? ꯃꯄꯥꯟꯗ ꯑꯃꯨꯛ ꯊꯣꯛꯂꯧꯅꯦ ꯁꯠ꯫ ꯀꯩꯗꯧꯔꯒꯦ?" "ꯅꯆꯥꯅꯨꯄꯤꯗꯨ ꯆꯦꯟꯈ꯭ꯔꯦ ꯍꯥꯏꯔꯤꯅꯦ꯫ ꯑꯁꯣꯝꯗ ꯑꯗꯨꯝ ꯍꯥꯏꯗꯣꯛꯄ ꯂꯥꯛꯑ ꯃꯥꯜꯂꯦ꯫ ꯂꯨꯍꯣꯡꯕꯁꯨ ꯑꯥꯗ ꯍꯣꯡꯂꯁꯤ ꯍꯥꯏꯔꯤ꯫ ꯅꯣꯡ ꯅꯤꯅꯤꯗꯤ ꯑꯁꯣꯝꯗ ꯅꯪ ꯑꯩ ꯂꯩꯔꯨꯔꯁꯤ꯫" "ꯀꯔꯤ? ꯍꯣꯏ, ꯍꯣꯏ, ꯂꯩꯔꯨꯔꯁꯤ꯫ ꯑꯗꯣ ꯑꯥꯗ ꯂꯩꯔꯗꯤ ꯑꯩ ꯑꯃꯗꯣ ꯌꯥꯗꯧ ꯃꯥꯟꯗ꯭ꯔꯦꯅꯦ꯫" "ꯀꯔꯤꯅꯣ ꯑꯃ ꯍꯥꯏꯗꯤ? ꯌꯨꯔꯥ? ꯅꯨꯄꯤ, ꯅꯪꯕꯨ ꯊꯛꯂꯅꯨꯅꯦ꯫ ꯒ꯭ꯌꯥꯟ ꯈꯖꯤꯛ ꯇꯥꯔꯣ ꯀꯩꯗꯧꯒꯦ?" "ꯑꯣ, ꯊꯛꯑꯔꯣꯏꯒꯦ ꯇꯧꯕꯅꯦ, ꯍꯦꯛꯇ ꯉꯝꯗꯤꯌꯦ, ꯀꯩꯅꯣ ꯈꯪꯗꯦ꯫" ꯑꯁꯤ ꯍꯥꯏꯔꯒ ꯁꯥꯎꯖꯤꯟꯅꯔꯒ ꯌꯨ ꯊꯛꯄ ꯊꯣꯛꯂꯛꯂꯝꯃꯤ꯫ ꯉꯁꯤꯗꯤ ꯁꯅꯥꯔꯩ ꯍꯧꯗꯕꯤ ꯃꯇꯣꯝꯇ ꯍꯦꯛ ꯊꯛꯏ꯫ ꯇꯥꯂꯛ ꯑꯗꯨꯗ ꯁꯅꯥꯔꯩ ꯂꯥꯛꯇꯨꯅ, "ꯅꯇꯣꯝꯇꯒ ꯊꯛꯏꯕ ꯑꯩꯒ ꯍꯧꯔꯝꯗꯕꯤ? ꯌꯨ ꯊꯛꯄꯁꯨ ꯅꯪꯅ ꯇꯝꯕꯤꯔꯝꯃꯒ ꯅꯕꯨꯛ ꯌꯥꯝ ꯐꯠꯇꯦ ꯏꯆꯦ ꯅꯪ꯫" "ꯑꯗꯨꯒꯤ ꯅꯠꯇꯦꯗ, ꯏꯆꯥꯅꯨꯄꯤꯗꯨ ꯆꯦꯟꯈ꯭ꯔꯦ, ꯊꯋꯥꯏꯁꯦ ꯌꯥꯝ ꯅꯨꯡꯉꯥꯏꯇꯦ꯫ ꯑꯗꯨꯒꯤ ꯊꯛꯄꯅꯤ, ꯅꯪꯒ ꯂꯣꯏ ꯀꯥꯎꯊꯣꯛꯏ꯫ ꯂꯥꯛꯑꯣ꯫" "ꯏꯆꯦ, ꯂꯩꯕꯗ ꯌꯥꯝ ꯅꯨꯡꯉꯥꯏꯇ꯭ꯔꯦ꯫ ꯑꯩꯒꯤ, ꯑꯁ, ꯅꯨꯄꯥ ꯑꯃ ꯀꯣꯏꯔꯁꯤꯔ ꯈꯪꯗꯤꯌꯦ ꯑꯩ꯫" "ꯀꯩꯅꯣ, ꯀꯨꯟꯖꯣꯗꯨ ꯀꯩꯗꯧꯔꯒꯦ? ꯌꯥꯝ ꯐꯠꯇꯕꯁꯨ ꯅꯠꯇꯦ꯫ ꯅꯪꯕꯨ ꯌꯥꯝ ꯂꯨꯅ ꯇꯧꯕꯤꯕꯗꯥꯏꯅꯦ? ꯀꯩꯗꯧꯔꯦ ꯍꯥꯏꯔꯤꯅꯣ?" "ꯏꯆꯦ, ꯃꯃꯥꯅ ꯉꯥꯡꯕ ꯁꯛꯄ ꯋꯥ ꯌꯥꯝ ꯂꯧꯔꯦ꯫ ꯉꯥꯡꯅ ꯁꯛꯅꯕ ꯏꯌꯥ ꯌꯥꯗꯦ꯫ ꯂꯩꯃꯤꯟꯅꯕ ꯑꯁ ꯑꯝꯇ ꯅꯨꯡꯉꯥꯏꯇꯦꯕ꯫ ꯑꯗꯣ ꯅꯨꯄꯥ ꯑꯐꯕꯒ ꯂꯩꯔꯗꯤ ꯑꯝꯇ ꯍꯥꯏꯔꯛꯑꯣ꯫" "ꯅꯪꯒꯤ ꯋꯥꯁꯤꯗꯤ ꯀꯩꯅꯣꯝꯅꯤ꯫ ꯌꯥꯅ ꯌꯥꯅꯕ ꯑꯗꯨꯃꯛ ꯂꯩꯃꯤꯟꯅꯕ ꯌꯥꯕꯁꯤꯗ ꯅꯣꯏꯁꯦ, ꯍꯥ, ꯑꯣꯟꯊꯣꯛꯏꯗ꯫" "ꯈꯪꯗꯦ, ꯍꯧꯖꯤꯛꯁꯨ ꯌꯨꯝꯗ ꯍꯟꯖꯤꯟꯈꯤꯕꯗꯅꯦ, ꯏꯃꯥꯅ ꯑꯃꯨꯛ ꯑꯗꯨ ꯑꯗꯥ ꯉꯥꯡꯉꯛꯇꯣꯏꯅꯦ꯫ ꯌꯥꯝ ꯇꯜꯂꯦꯕ ꯑꯩ꯫" ꯃꯣꯏ ꯑꯅꯤꯅ ꯋꯥꯔꯤ ꯁꯥꯔꯤꯉꯩ ꯅꯨꯄꯥ ꯃꯆꯥ ꯑꯅꯤꯈꯛ ꯂꯥꯛꯂꯝꯃꯤ꯫ ꯁꯨꯅꯤꯡꯗꯕ ꯂꯩꯀꯥꯏꯁꯤꯗ ꯃꯃꯤꯡ ꯆꯠꯂꯤꯕ ꯅꯨꯄꯥ ꯃꯆꯥ ꯑꯅꯤ, ꯁꯨꯅꯤꯜ, ꯅꯥꯎꯆꯥ, ꯃꯈꯣꯏ ꯑꯅꯤꯅꯤ꯫ ꯁꯅꯥꯔꯩꯅ, "ꯍꯩꯃꯥ, ꯅꯥꯎꯆꯥ, ꯁꯨꯅꯤꯜ, ꯀꯗꯥꯏꯗꯅꯣ? ꯂꯥꯎꯅꯦ ꯁꯤꯗ ꯋꯥꯔꯤ ꯁꯥꯁꯤ꯫ ꯀꯩꯅꯣ, ꯅꯣꯏꯅꯤꯕꯨ ꯀꯗꯥꯏꯗꯅꯣ ꯍꯧꯖꯤꯛꯄꯣ?" "ꯏꯇꯩꯃ, ꯀꯩꯁꯨ ꯆꯠꯂꯣꯏꯗ꯫ ꯁꯦꯜ ꯊꯣꯛꯇꯕ ꯑꯩꯈꯣꯏꯅꯤꯗꯤ ꯀꯩꯗꯧꯅꯤ? ꯊꯕꯛ ꯊꯤꯕ ꯊꯣꯛꯂꯛꯄꯅꯤ꯫ ꯊꯕꯛꯁꯨ ꯁꯨꯕ ꯇꯜꯂꯤꯗꯣ, ꯑꯍꯥꯎꯕꯗꯤ ꯆꯥꯅꯤꯡꯉꯤ꯫" ꯁꯅꯥꯔꯩ ꯃꯣꯃꯣ ꯅꯣꯛꯂꯒ, "ꯑꯁ, ꯑꯗꯨꯒꯤ ꯑꯣꯏꯔꯦ꯫ ꯁꯦ, ꯅꯣꯏꯅꯤꯒꯤ ꯆꯥꯅꯤꯡꯕ ꯑꯍꯥꯎ ꯑꯍꯥꯎꯕꯗꯣ ꯆꯥꯅꯅꯕ ꯏꯇꯩꯃ ꯁꯦꯜ ꯄꯤꯒꯦ꯫ ꯑꯗꯣ ꯅꯣꯏ ꯑꯅꯤꯒꯤ ꯃꯔꯛꯇ ꯑꯩ ꯑꯃꯗꯤ ꯀꯣꯏꯗꯕ ꯌꯥꯗ꯭ꯔꯦ꯫ ꯈꯜꯂꯨ, ꯈꯜꯂꯨ ꯃꯨꯟꯅ꯫" "ꯑꯦ, ꯀꯩꯅꯣ ꯍꯥꯏꯁꯤꯕꯨ ꯏꯇꯩꯃ?" ꯁꯨꯅꯤꯜꯅ, "ꯍꯦꯔꯥ, ꯇꯥ ꯇꯣꯝꯕ, ꯇꯥ ꯀꯨꯟꯖꯣꯅ ꯈꯪꯉꯕꯗꯤ ꯑꯩꯈꯣꯏ ꯀꯣꯛ ꯀꯥꯏꯕ꯭ꯔꯥ ꯈꯣꯡ ꯇꯦꯛꯄ꯭ꯔꯥ ꯒ꯭ꯌꯥꯟ ꯃꯦꯟ ꯇꯥꯔꯣꯏꯗ ꯃꯗꯨ꯫" "ꯑꯣ, ꯀꯩꯁꯨ ꯇꯦꯛ ꯇꯧꯔꯣꯏ ꯑꯉꯥꯎꯕ, ꯑꯩ ꯂꯩꯔꯤꯁꯤꯗꯤ꯫ ꯀꯣꯏꯅꯕꯕꯨ ꯃꯤ ꯈꯪꯅ ꯀꯣꯏꯅꯒꯗ꯭ꯔꯣ? ꯂꯣꯟꯅ ꯀꯣꯏꯅꯗꯣꯏꯅꯤ ꯀꯩꯅꯣꯅꯦ꯫" "ꯑꯣ, ꯑꯗꯨꯗꯤ ꯌꯥꯔꯦ꯫" ꯃꯣꯝꯕꯤꯅ, "ꯅꯣꯏ ꯋꯥꯇꯥꯁꯤꯗꯤ ꯑꯩꯁꯨ ꯋꯥꯈꯜ ꯑꯃ ꯈꯜꯂꯦ꯫ ꯐꯔꯦ, ꯑꯗꯨꯗꯤ ꯁꯨꯅꯤꯜ, ꯅꯪ ꯑꯩꯅ ꯀꯣꯏꯔꯦꯍꯦ꯫" ꯅꯨꯃꯤꯠ ꯑꯁꯤꯗꯒꯤ ꯃꯣꯝꯕꯤ ꯑꯃꯗꯤ ꯁꯅꯥꯔꯩ ꯅꯨꯄꯥ ꯃꯆꯥ ꯑꯅꯤꯁꯤ ꯀꯣꯏꯅꯕ ꯍꯧꯔꯝꯃꯤ꯫ ꯅꯨꯄꯥ ꯃꯆꯥ ꯑꯅꯤꯁꯤꯁꯨ ꯃꯧ ꯑꯅꯤꯁꯤꯗꯒꯤ ꯁꯦꯜ ꯐꯅꯌꯥꯝ ꯂꯧꯊꯣꯛꯇꯨꯅ ꯆꯥꯊꯣꯛꯂꯝꯃꯤ꯫ ꯅꯣꯡꯃꯒꯤ ꯅꯨꯃꯤꯠꯅꯤ ꯀꯨꯟꯖꯣ ꯑꯃꯗꯤ ꯇꯣꯝꯕ ꯃꯈꯣꯏ ꯑꯅꯤ ꯄꯨꯟꯅ ꯐꯝꯗꯨꯅ ꯋꯥꯔꯤ ꯁꯥꯟꯅꯔꯝꯃꯤ꯫ ꯀꯨꯟꯖꯣ, ꯍꯟꯗꯛ ꯃꯔꯛꯁꯤ ꯑꯩꯒꯤ ꯏꯃꯨꯡꯁꯦ ꯁꯦꯜ ꯊꯨꯝ ꯌꯥꯝꯅ ꯇꯣꯏꯅ ꯃꯥꯡꯕ ꯍꯧꯔꯛꯏ꯫ ꯍꯨꯔꯥꯟꯕ ꯆꯪꯂꯛꯂꯕ꯭ꯔꯁꯨ ꯑꯩꯈꯣꯏꯒꯤꯗꯤ ꯃꯤ ꯆꯪꯂꯛꯄ ꯇꯧꯗꯦ꯫ ꯏꯃꯨꯡ ꯃꯤ ꯍꯥꯏꯔꯦ ꯅꯨꯄꯤꯒ ꯑꯩꯒꯗ꯫ ꯅꯨꯄꯤꯁꯨ ꯂꯧꯗꯦ ꯍꯥꯏ꯫ ꯀꯔꯝꯍꯥꯏꯅ ꯇꯧꯔꯤꯅꯣ ꯈꯪꯗꯦ꯫ ꯑꯗꯣ ꯆꯤꯡꯗꯤ ꯌꯥꯝ ꯆꯤꯡꯅꯔꯦ꯫ ꯅꯨꯄꯤꯁꯦ ꯍꯟꯗꯛ ꯃꯔꯛ ꯃꯑꯣꯡ ꯑꯃ ꯏꯇꯧ ꯇꯧꯔꯦ꯫ ꯈꯪꯗ꯭ꯔꯦꯗ, ꯑꯃꯥꯏꯕ ꯑꯃ ꯇꯥꯟꯅꯔꯒ ꯌꯦꯡꯊꯣꯛꯅꯁꯤꯔ ꯐꯥꯎꯕ ꯈꯜꯂꯛꯂꯕꯅꯦ ꯑꯩꯗꯤ꯫ ꯅꯪꯗ ꯅꯠꯇꯦ ꯇꯥꯗ, ꯑꯩꯁꯨꯅꯤ꯫ ꯏꯃꯨꯡꯗꯒꯤ ꯁꯦꯜ ꯌꯥꯝ ꯇꯣꯏꯅ ꯃꯥꯡꯉꯤ꯫ ꯑꯩꯗꯤ ꯑꯩꯈꯣꯏꯈꯛꯂ ꯍꯥꯏꯔꯒ ꯅꯣꯏꯒꯤꯁꯨ꯫ ꯃꯁꯤ ꯑꯩꯅ ꯆꯤꯡꯅꯕ ꯑꯃ ꯂꯩ꯫ ꯁꯦꯜ ꯍꯨꯔꯥꯜꯂꯤꯕꯁꯦ ꯅꯨꯄꯤꯁꯤꯡꯅ ꯍꯨꯔꯥꯟꯕ ꯁꯣꯏꯅ ꯑꯣꯏꯔꯝꯒꯅꯤ꯫ ꯑꯃꯨꯛꯇꯪ ꯐꯥꯅꯕ ꯇꯧꯁꯦ꯫ ꯍꯣꯏꯅꯦ, ꯑꯗꯨ ꯈꯟꯅꯕ ꯌꯥꯏ꯫ ꯅꯪꯒꯤꯗꯤ ꯈꯪꯗꯦ, ꯑꯩꯒꯤꯗꯤ ꯌꯨꯁꯨ ꯅꯨꯄꯥ ꯑꯃꯗꯒꯤ ꯇꯥꯗꯅ ꯊꯛꯏ꯫ ꯉꯥꯡꯉꯤ ꯆꯩꯔꯦ, ꯇꯥꯗ꯭ꯔꯦ, ꯌꯥꯗ꯭ꯔꯦ꯫ ꯀꯃꯥꯏꯅ ꯉꯥꯡꯅ ꯁꯛꯅꯗꯣꯏꯅꯣ ꯈꯪꯗ꯭ꯔꯦ꯫ ꯑꯗꯨꯒꯤ ꯋꯥꯗꯤ ꯑꯩꯈꯣꯏꯗꯤ ꯈꯔ ꯐꯔꯦ, ꯏꯃꯥ ꯑꯃ ꯂꯩꯔꯤꯕꯅꯤꯅ꯫ ꯀꯕꯛ ꯀꯕꯛꯀꯗꯤ ꯊꯛꯄꯖꯥꯠꯅꯤ ꯌꯨꯁꯦ ꯃꯥꯁꯨ꯫ ꯀꯨꯟꯖꯣ, ꯑꯩꯈꯣꯏꯅꯤꯁꯦ ꯀꯗꯥꯏꯗꯅꯣꯝ ꯏꯁꯣꯏ ꯁꯣꯏꯔꯤꯅꯦ꯫ ꯃꯁꯤ ꯍꯥꯟꯅ ꯏꯁꯥ ꯏꯁꯥꯅ ꯁꯦꯝꯗꯣꯛꯂꯒ ꯑꯩ ꯑꯩꯒꯤ ꯅꯨꯄꯤ ꯋꯥꯔꯛꯁꯤ꯫ ꯑꯗꯥ ꯃꯣꯔꯥ ꯍꯥꯏꯗꯨ ꯑꯣꯏꯔꯕ꯭ꯔꯥ ꯍꯥꯏꯅ ꯈꯜꯂꯛꯂꯦ꯫ ꯅꯠꯇꯦ, ꯅꯨꯄꯤꯅ ꯌꯨ ꯊꯛꯂꯒ ꯑꯩꯈꯣꯏꯅ ꯇꯨꯃꯤꯟ ꯂꯩꯕꯁꯦ ꯌꯥꯝ ꯆꯨꯝꯗꯦ꯫ ꯂꯩꯀꯥꯏ ꯃꯤꯅꯁꯨ ꯐꯖꯅ ꯍꯥꯏꯅꯗꯦ ꯌꯦꯡꯉꯨ꯫ ꯍꯣꯏꯅꯦ, ꯆꯨꯝꯃꯤ꯫ ꯑꯩꯈꯣꯏ ꯅꯨꯄꯥ ꯊꯣꯛꯇ꯭ꯔꯦ꯫ ꯐꯩ, ꯉꯁꯤꯗꯒꯤ ꯑꯩ ꯅꯨꯄꯥ ꯊꯣꯛꯑꯦ꯫ ꯂꯝ ꯍꯦꯟꯕꯒ ꯌꯥꯔꯣꯏ꯫ ꯅꯨꯄꯤ ꯃꯣꯏ ꯈꯪꯅꯤ꯫ ꯍꯦꯛꯇ ꯐꯨꯊꯒꯦ ꯉꯁꯤꯗꯤ꯫ ꯀꯔꯤ? ꯅꯨꯄꯤꯅ ꯌꯨ ꯊꯛꯏ ꯀꯥꯏꯅ? ꯑꯗꯨꯅꯤ, ꯌꯨꯝ ꯌꯨꯝꯗ ꯍꯟꯅꯔꯁꯤ꯫ ꯍꯟꯗꯛ ꯄꯩꯁꯥ ꯃꯥꯡꯂꯤꯕꯁꯦ, ꯃꯁꯤ ꯍꯥꯟꯅ ꯐꯅꯅꯕ ꯇꯧꯁꯤ꯫ ꯑꯗꯨꯒ ꯅꯨꯄꯤ ꯅꯨꯄꯤꯅ ꯍꯣꯡꯂꯛꯂꯤꯕ ꯃꯑꯣꯡ ꯃꯇꯧ ꯑꯁꯤꯁꯨ ꯐꯥꯅꯅꯕ ꯀꯔꯤꯅꯣ ꯃꯔꯝ ꯈꯪꯅꯕ ꯇꯧꯁꯤ꯫ ꯌꯨ ꯊꯛꯂꯤꯕꯁꯤꯁꯨ ꯂꯩꯀꯥꯏ ꯃꯌꯥꯝꯅ ꯋꯥꯔꯛꯇ꯭ꯔꯤꯉꯩ ꯑꯩꯈꯣꯏꯈꯣꯏꯅ ꯍꯥꯟꯅ ꯋꯥꯔꯛꯁꯤ꯫ ꯃꯗꯨꯅ ꯐꯅꯤ, ꯑꯩꯁꯨ ꯈꯜꯂꯤꯅꯤ꯫ ꯐꯔꯦ, ꯅꯣꯡꯃꯃꯨꯛ ꯄꯨꯜꯂꯁꯤ꯫ ꯉꯁꯤꯗꯤ ꯍꯧꯔꯁꯤ꯫ ꯑꯁꯨꯝꯅ ꯍꯥꯏꯅꯗꯨꯅ ꯃꯌꯨꯝ ꯃꯌꯨꯝꯗ ꯍꯜꯂꯛꯂꯝꯃꯤ꯫ ꯀꯨꯟꯖꯣ ꯃꯈꯨꯠꯇ ꯁꯦꯜ ꯈꯔ ꯄꯥꯏ꯫ ꯁꯦꯜꯁꯤ ꯀꯗꯥꯏꯗ ꯊꯝꯁꯤꯒꯦ? ꯁꯤꯗ ꯊꯝꯂꯒꯦ꯫ ꯑꯗꯨꯒ ꯑꯩꯅ ꯁꯤꯗ ꯂꯨꯝꯂꯒ ꯂꯩꯕ꯫ ꯌꯥꯔꯦ, ꯌꯥꯔꯦ꯫ ꯁꯅꯥꯔꯩꯅ, "ꯅꯨꯄꯥ, ꯀꯔꯤ ꯇꯧꯔꯤꯅꯣ?" "ꯀꯩꯅꯣ ꯅꯨꯄꯥꯗꯤ?" "ꯁꯣꯏꯈꯤꯕꯅꯦ꯫ ꯃꯣꯏ ꯅꯨꯄꯥ ꯀꯩꯗꯧꯔꯝꯃꯤꯅꯣ?" "ꯏꯃꯥꯗꯤ ꯎꯗꯦ꯫ ꯀꯗꯥꯏ ꯆꯠꯈꯤꯒꯦ?" "ꯑꯩꯁꯦ ꯑꯁ꯭ꯋꯥꯏ ꯐꯥꯎꯕꯗ ꯆꯠꯂꯨꯒꯦ ꯇꯧꯕ꯫" "ꯀꯩꯅꯣ ꯅꯪꯅ ꯍꯟꯗꯛ ꯃꯔꯛ ꯅꯨꯡꯇꯤꯒꯤ ꯆꯠꯈꯠꯂꯛꯏꯁꯦ? ꯀꯗꯥꯏꯗꯅꯣ ꯍꯥꯏꯌꯨ꯫" "ꯀꯩꯁꯨ ꯆꯠꯇꯦꯗ꯫ ꯑꯁ꯭ꯋꯥꯏꯐꯥꯎ ꯁꯨꯝ ꯆꯠꯄꯅꯤ꯫ ꯌꯨꯝꯗ ꯁꯨꯝ ꯂꯩꯁꯤꯟꯕꯗꯣ ꯅꯨꯡꯉꯥꯏꯇꯦ ꯍꯥꯏꯗꯅ꯫ ꯀꯅꯥꯅ ꯀꯔꯤꯃꯨꯛ ꯍꯥꯏꯔꯛꯑꯒꯦ? ꯑꯁ, ꯌꯥꯝ ꯇꯜꯂꯤꯗ ꯂꯩꯀꯥꯏꯁꯦ, ꯌꯥꯝ ꯌꯦꯡꯁꯤꯜꯂꯦ ꯍꯥꯏꯕ ꯑꯩꯉꯣꯟꯗ꯫ ꯀꯩꯅꯣ ꯌꯦꯡꯁꯤꯟꯕ ꯍꯥꯏꯗꯤ? ꯍꯥ? ꯀꯩꯅꯣꯕꯨ ꯌꯦꯡꯁꯤꯟꯕ ꯍꯥꯏꯗꯤ? ꯅꯪꯅ ꯌꯨ ꯊꯛꯏꯁꯤ ꯀꯩꯒꯤꯅꯣ? ꯅꯨꯄꯥꯅ ꯇꯧꯒꯗꯕꯁꯤꯗ ꯅꯨꯄꯤꯅ ꯌꯨ ꯊꯛꯇꯅ ꯃꯁꯤ, ꯃꯁꯤ, ꯃꯁꯤ꯫ ꯑꯌꯣ ꯏꯃꯥ, ꯑꯁ, ꯀꯗꯥꯏꯗꯒꯤ ꯂꯤꯆꯩꯅꯣ ꯑꯃꯨꯛ ꯄꯨꯕꯤꯔꯛꯂꯤꯕꯁꯤꯕꯣ? ꯑꯩꯅ ꯀꯗꯥꯏꯗ ꯊꯛꯂꯕꯒꯦ? ꯀꯅꯥꯅ ꯀꯔꯤꯃꯨꯛ ꯍꯥꯏꯖꯤꯟꯕꯤꯔꯛꯏꯅꯣ? ꯅꯠꯇꯦ, ꯃꯤꯒꯤ ꯃꯇꯩ ꯃꯅꯥꯎ ꯈꯠꯅꯅꯕ ꯁꯤꯟꯕꯤꯔꯤꯕꯁꯤꯕꯨ ꯀꯩꯅꯣꯕ ꯂꯩꯀꯥꯏꯁꯤꯕꯣ? ꯃꯤ ꯌꯥꯝ ꯐꯠꯇꯦ, ꯂꯩꯀꯥꯏ ꯃꯤ ꯐꯠꯇꯦꯕ꯫ ꯀꯔꯤ? ꯀꯔꯤꯒꯤ ꯃꯤ ꯐꯠꯇꯕ? ꯍꯥ? ꯀꯔꯤꯒꯤ ꯂꯩꯀꯥꯏ ꯐꯠꯇꯕ? ꯅꯪꯅ ꯌꯨ ꯊꯛꯄꯁꯤ ꯀꯅꯥ ꯅꯪꯉꯣꯟꯗ ꯇꯝꯃꯤ? ꯍꯥꯏꯌꯨ꯫ ꯀꯅꯥꯅ ꯀꯔꯤ ꯍꯥꯏꯒꯦ? ꯍꯥꯏꯌꯨ ꯍꯥꯏꯕꯅꯤ꯫ ꯅꯪ ꯉꯁꯤꯗꯒꯤ ꯌꯨ ꯊꯛꯄꯗ, ꯅꯪ ꯌꯨ ꯊꯛꯄꯗ ꯀꯩꯗꯧꯒꯦ ꯌꯦꯡꯉꯨ ꯉꯁꯤꯗꯤ ꯑꯩꯅ꯫ ꯀꯩꯅꯣ ꯅꯪꯅ ꯇꯧꯔꯤꯕꯁꯤꯕꯣ? ꯑꯩꯅ ꯀꯔꯤ ꯇꯧꯈ꯭ꯔꯒꯦ? ꯃꯤꯅ ꯌꯨ ꯈꯔ ꯈꯔ ꯊꯛꯆꯕꯁꯦ ꯅꯪꯉꯣꯟꯗ ꯀꯔꯤ ꯀꯥꯏꯒꯦ? ꯃꯦꯝꯆꯥ ꯆꯪꯂꯛꯇꯨꯅ ꯍꯥꯏꯔꯛꯏ꯫ ꯀꯩꯗꯧꯔꯦ ꯑꯃꯨꯛ ꯐꯨꯅꯔꯤꯕ ꯈꯣꯠꯅꯔꯤꯕ ꯇꯧꯔꯤꯕꯗꯨꯅ? ꯍꯥ? ꯅꯠꯇꯦ, ꯂꯩꯀꯥꯏ ꯃꯃꯥꯡ ꯑꯁꯤꯗ ꯐꯖꯔꯤꯕ꯭ꯔꯥ ꯁꯤꯕꯣ? ꯑꯁ, ꯇꯜꯂꯤꯗ ꯅꯣꯏꯁꯦ꯫ ꯀꯔꯤꯝꯇ ꯏꯀꯥꯏꯅꯗ꯭ꯔꯕ꯭ꯔꯥ ꯈꯪꯗꯦꯕ꯫ ꯅꯃꯥ ꯑꯩꯃ ꯏꯆꯥꯎ ꯆꯥꯎꯅꯁꯨ ꯂꯩꯔꯤ꯫ ꯅꯣꯏ ꯕꯦꯕꯥꯔ ꯀꯥꯏꯗꯣ ꯑꯃꯠꯇ ꯊꯝꯗ꯭ꯔꯦꯅꯦ ꯍꯥ? ꯏꯃꯥ, ꯃꯁꯤ ꯅꯨꯄꯤꯁꯦ ꯆꯩ ꯋꯥꯠꯂꯦ, ꯑꯗꯨꯒꯤ ꯋꯥꯔꯛꯑꯕꯅꯤ꯫ ꯀꯔꯤ? ꯋꯥꯔꯛꯀꯗꯧ ꯃꯇꯝꯗꯅ ꯋꯥꯔꯛꯇ꯭ꯔꯒ ꯍꯧꯖꯤꯛꯇ ꯀꯔꯤ? ꯏꯃꯧ ꯑꯁꯤꯅ ꯀꯔꯤ ꯇꯧꯔꯕ? ꯍꯥ? ꯅꯨꯄꯤ ꯅꯪꯅ ꯑꯃꯨꯛ ꯀꯔꯤ ꯇꯧꯔꯦ? ꯀꯩꯅꯣ? ꯌꯥꯔꯦ, ꯌꯥꯔꯦ꯫ ꯅꯣꯏ ꯅꯃꯥ ꯅꯆꯥ ꯂꯣꯏ ꯈꯪꯉꯦ ꯑꯩ꯫ ꯅꯣꯏꯒꯤ ꯏꯃꯨꯡꯁꯤꯗ ꯑꯩ ꯂꯩꯕꯗ ꯀꯌꯥ ꯅꯨꯡꯉꯥꯏꯔꯔꯣꯏ ꯍꯥꯏꯕ ꯑꯩ ꯈꯪꯉꯦ꯫ ꯂꯩꯔꯣꯏ, ꯆꯠꯈꯤꯅꯤ꯫ ꯆꯠꯄ ꯌꯥꯔꯣꯏ꯫ ꯆꯠꯀꯦ ꯍꯥꯏꯔꯒ ꯑꯃꯨꯛ ꯍꯟꯅ ꯍꯜꯂꯛꯄ ꯌꯥꯔꯣꯏ꯫ ꯅꯪꯉꯣꯟꯗ ꯀꯅꯥꯅ ꯇꯥꯜꯂꯤ? ꯅꯁꯥꯒꯤ ꯑꯁꯣꯏꯕꯗꯣ ꯁꯦꯝꯗꯣꯛꯄꯤꯔꯒ ꯑꯣꯟꯁꯤꯜꯂꯒ ꯏꯃꯥ ꯏꯆꯥꯗ ꯁꯥꯎꯖꯤꯜꯂꯛꯂꯕꯗꯤ ꯆꯠꯂꯣ, ꯁꯤꯒꯦꯁꯨ ꯁꯤꯖꯈꯣ꯫ ꯃꯦꯝꯆꯥꯅ, ꯌꯥꯔꯦ, ꯌꯥꯔꯦ, ꯏꯃꯥꯒꯤ ꯀꯨꯟꯖꯣ ꯇꯣꯛꯂꯣ꯫ ꯏꯃꯧ ꯏꯕꯦꯝꯃ, ꯌꯥꯔꯦ, ꯄꯤꯛꯂꯤꯕ ꯑꯉꯥꯡꯁꯤꯒꯤꯅꯦ ꯈꯔ ꯈꯜꯂꯣ꯫ ꯅꯁꯥꯒꯤ ꯈꯜꯂꯣ ꯅꯪꯁꯨ꯫ ꯂꯩꯀꯥꯏꯁꯤꯗ ꯃꯃꯤꯡ ꯆꯠꯂꯕꯅꯤ, ꯅꯪ ꯈꯪꯗ꯭ꯔ ꯃꯤ ꯂꯩꯇ꯭ꯔꯦ꯫ ꯌꯨꯊꯛꯄꯤ ꯃꯧ ꯁꯅꯥꯔꯩꯗꯅ ꯃꯗꯣ ꯇꯧꯅꯨ ꯍꯥꯏꯕꯅꯤ꯫ ꯑꯁꯤ ꯍꯥꯏꯔꯝꯂꯒ ꯃꯆꯥꯅꯨꯄꯥꯗꯨ ꯄꯨꯊꯣꯛꯂꯒ ꯊꯣꯛꯈ꯭ꯔꯦ꯫ ꯁꯅꯥꯔꯩ ꯀꯞꯂꯤ ꯀꯞꯂꯤ꯫ ꯑꯩꯅ ꯆꯪꯉꯛꯄꯗ ꯁꯦꯜꯁꯦ ꯁ꯭ꯋꯥꯏꯗ ꯊꯝꯈꯤꯕꯅꯤ꯫ ꯍꯣꯏꯗ, ꯉꯁꯤꯗꯤ ꯑꯁꯤ ꯄꯨꯔꯒ ꯑꯩ ꯆꯠꯈ꯭ꯔꯒꯦ꯫ ꯑꯃꯨꯛ ꯍꯣꯔꯦꯟ ꯍꯜꯂꯛꯂꯒ ꯊꯣꯛꯄ ꯊꯣꯛꯄ ꯂꯥꯛꯆꯔꯁꯅꯤ꯫ ꯁꯦꯜꯗꯨ ꯂꯧꯔꯒ ꯊꯣꯛꯈꯤꯒꯦ ꯇꯧꯕꯒ ꯀꯨꯟꯖꯣ ꯂꯦꯞꯂꯒ ꯂꯩꯔꯝꯃꯤ꯫ ꯍꯣꯏ ꯃꯥ, ꯈꯪꯉꯦ꯫ ꯑꯣ, ꯅꯍꯥꯟꯗꯒꯤ ꯁꯦꯜ ꯃꯥꯡꯉꯤ, ꯀꯅꯥꯅ ꯍꯨꯔꯥꯜꯂꯤꯕꯅꯣ ꯈꯪꯗꯕꯗꯨꯗꯤ ꯍꯨꯔꯥꯟꯕ ꯐꯥꯔꯦꯗꯅ꯫ ꯀꯗꯥꯏ? ꯁꯦꯜꯗꯨ ꯄꯤꯔꯛꯑꯣ꯫ ꯁꯤ, ꯍꯩ, ꯁꯤ ꯀꯩꯒꯤꯅꯣ? ꯍꯥ? ꯅꯪꯅ ꯅꯨꯡꯇꯤꯒꯤ ꯁꯦꯜ ꯄꯨꯔ ꯄꯨꯔꯒ ꯆꯠꯂꯤꯁꯤ ꯀꯥꯏꯗꯅꯣ? ꯍꯥ? ꯁꯦꯜꯁꯤ ꯀꯩꯗꯧꯅꯕꯅꯣ ꯅꯪ? ꯈꯨꯝꯃꯣ꯫ ꯍꯨꯔꯥꯟꯕ ꯅꯠꯇꯦ꯫ ꯑꯩꯗꯤ ꯈꯪꯗꯤꯌꯦ꯫ ꯀꯔꯤ? ꯍꯨꯔꯥꯟꯕ ꯅꯠꯇꯦ ꯈꯪꯗꯦꯗꯤ ꯀꯩꯅꯣ? ꯁꯤꯗꯤ ꯏꯟꯁꯥꯡ ꯂꯩꯕ ꯆꯠꯀꯦ ꯇꯧꯕꯅꯤ꯫ ꯑꯣ, ꯑꯗꯣ ꯍꯥꯏꯔꯒ ꯂꯧꯕ ꯀꯩꯗꯧꯕ? ꯊꯣꯛꯂꯛꯄꯗ ꯍꯥꯏꯒꯦ ꯇꯧꯕꯅꯤ꯫ ꯁꯅꯥꯔꯩ ꯁꯦꯜ ꯅꯨꯡꯇꯤꯒꯤ ꯂꯧꯊꯣꯛꯄꯁꯤ ꯀꯨꯟꯖꯣꯅ ꯉꯁꯤ ꯐꯥꯔꯝꯃꯤ꯫ ꯃꯔꯝ ꯑꯁꯤꯅ ꯁꯅꯥꯔꯩ ꯎꯄꯥꯏ ꯂꯩꯇ ꯅꯨꯃꯤꯠ ꯑꯁꯤꯃꯗꯤ ꯌꯨꯝꯗ ꯂꯦꯡꯗꯅ ꯂꯩꯔꯝꯃꯤ꯫ ꯑꯁ, ꯅꯥꯎꯆꯥꯗꯣ ꯑꯩꯅ ꯁꯦꯜ ꯄꯨꯔꯛꯀꯅꯤ ꯈꯟꯗꯅ ꯅꯨꯡꯉꯥꯏꯇꯅ ꯂꯩꯔꯝꯕꯅꯤ꯫ ꯅꯠꯇꯦ, ꯀꯃꯥꯏꯅ ꯇꯧꯅꯤ? ꯑꯩꯗꯤ ꯆꯠꯄꯁꯨ ꯌꯥꯗ꯭ꯔꯦ꯫ ꯁꯣꯝꯗ ꯅꯨꯄꯥꯅ ꯂꯣꯏꯅ ꯈꯪꯈꯤꯗꯅ ꯑꯃꯨꯛ ꯅꯨꯄꯥ ꯀꯣꯏ ꯀꯥꯏꯅ ꯈꯪꯂꯕꯗꯤ ꯁꯣꯏꯗ꯭ꯔꯦ ꯑꯩ ꯁꯤꯕ꯫ ꯑꯗꯣ ꯑꯇꯩꯗꯤ ꯇꯣꯛꯈ꯭ꯔꯒ ꯑꯩꯁꯦ ꯌꯨꯗꯤ ꯌꯥꯝ ꯊꯛꯅꯤꯡꯉꯤ꯫ ꯑꯣ, ꯑꯁ, ꯀꯃꯥꯏꯅ ꯇꯧꯅꯤ ꯁꯤꯗꯤ? ꯑꯁ꯭ꯋꯥꯏ ꯐꯥꯎꯕ ꯊꯣꯛꯂꯒ ꯏꯆꯦ ꯃꯣꯝꯕꯤꯗ ꯍꯥꯏꯔꯨꯒꯦꯁꯨ ꯊꯣꯛꯄ ꯌꯥꯗ꯭ꯔꯦꯕ꯫ ꯏꯆꯦꯗꯣ ꯑꯩ ꯍꯪꯕ ꯆꯪꯉꯛꯑꯗꯤ ꯐꯅꯤꯗ꯫ ꯑꯗꯨꯁꯨ ꯑꯁ, ꯆꯪꯉꯛꯑꯣꯏꯅꯦ꯫ ꯑꯩꯈꯣꯏ ꯃꯥꯁꯦ ꯀꯤꯕꯅꯦꯕ ꯌꯥꯝꯅ꯫ ꯃꯥ ꯎꯔꯒ ꯃꯣꯏ ꯑꯅꯤꯃꯨꯛ ꯈꯠꯅꯔꯛꯇꯅ, ꯑꯁ, ꯀꯩꯁꯨ ꯅꯠꯇꯕꯗ꯫ ꯁꯅꯥꯔꯩ ꯎꯄꯥꯏ ꯂꯩꯇ ꯅꯨꯃꯤꯠ ꯑꯁꯤꯃꯗꯤ ꯋꯥꯅ ꯌꯨꯝ ꯑꯁꯤꯗ ꯂꯦꯡꯗꯅ ꯂꯩꯔꯝꯃꯤ꯫ ꯁꯣꯝꯗ ꯃꯣꯝꯕꯤꯒꯤ ꯏꯃꯨꯡꯗꯅꯤ꯫ ꯑꯌꯣ ꯏꯃꯥ, ꯀꯩꯅꯣꯅꯦ ꯁꯦꯜꯁꯦ? ꯑꯩꯅ ꯂꯧꯒꯦꯅ ꯇꯧꯕ ꯅꯠꯇꯦꯕ꯫ ꯑꯉꯥꯡꯅ ꯂꯧꯈꯤꯅꯦꯅ ꯅꯤꯡꯊꯤꯖꯅ ꯊꯝꯖꯤꯟꯕꯤꯒꯦ ꯇꯧꯕꯅꯤ꯫ ꯀꯔꯤꯅꯣ ꯑꯃꯨꯛ ꯅꯔꯣꯜꯗꯒꯤ ꯑꯩꯕꯨ ꯐꯨꯕꯤꯔꯛꯏꯁꯤꯕꯣ? ꯅꯣꯡꯇ ꯑꯩꯉꯣꯟꯗ ꯐꯨꯗꯅ ꯃꯤꯠꯅ ꯐꯥꯎꯕ ꯍꯪꯒꯠꯅ ꯌꯦꯡꯗꯕ ꯅꯪꯅ ꯉꯁꯤ ꯑꯩꯉꯣꯟꯗ ꯐꯨꯔꯤꯕꯁꯤꯕꯨ ꯀꯔꯤꯒꯤꯅꯣ? ꯍꯥ? ꯀꯅꯥꯅ ꯀꯔꯤꯃꯨꯛ ꯍꯥꯏꯔꯛꯑꯒꯦ? ꯀꯩꯗꯧꯔꯒꯦ ꯍꯥꯏꯕ? ꯅꯨꯡꯇꯤꯒꯤ ꯏꯃꯨꯡ ꯑꯁꯤꯗ ꯁꯦꯜ ꯃꯥꯡꯉꯤ ꯃꯥꯡꯉꯤꯅ ꯁꯨꯝ ꯍꯥꯏꯕꯁꯤꯗ ꯑꯩꯁꯨ ꯅꯨꯡꯉꯥꯏꯇꯦ꯫ ꯑꯃꯨꯛ ꯃꯥꯡꯕ ꯇꯥꯔꯦꯗꯅ ꯑꯁꯤ ꯄꯥꯏꯁꯤꯟꯕꯤꯕꯅꯤ꯫ ꯑꯁꯤꯕꯨ ꯀꯌꯥꯝ ꯀꯥꯏꯔꯒꯦ? ꯑꯩꯕꯨ ꯍꯨꯔꯥꯟꯕꯤ ꯇꯥꯍꯜꯂꯒ ꯐꯨꯕ ꯌꯥꯅꯕ ꯁꯤꯜꯂꯤꯕ ꯍꯥꯏꯗꯨꯔꯣ? ꯅꯪ ꯑꯩꯗ ꯂꯩꯕꯁꯤꯗ ꯁꯦꯜꯁꯦ ꯑꯩꯅ ꯍꯨꯔꯥꯜꯂꯒ ꯀꯩꯗꯧꯅꯤꯒꯦ? ꯅꯪꯒꯤ ꯁꯦꯜꯁꯨ ꯑꯩꯒꯤꯅꯤ, ꯑꯩꯒꯤ ꯁꯦꯜꯁꯨ ꯅꯪꯒꯤꯅꯤ꯫ ꯀꯔꯤꯅꯣ ꯐꯖ ꯐꯖꯅ ꯍꯥꯏꯕ ꯌꯥꯕ ꯋꯥꯁꯤꯗ ꯍꯦꯛꯇ ꯀꯥꯎꯕꯒ ꯊꯤꯟꯕꯒ? ꯅꯨꯄꯤ, ꯋꯥ ꯌꯥꯝꯅ ꯉꯥꯡꯒꯅꯨ꯫ ꯅꯪ ꯑꯩꯗ ꯂꯩꯕꯁꯤꯗ ꯀꯅꯥꯅ ꯍꯨꯔꯥꯜꯂꯤ ꯍꯥꯏꯕ ꯑꯩ ꯈꯪꯉꯤ꯫ ꯅꯍꯥꯟꯗꯒꯤ ꯑꯩꯅ ꯃꯁꯤ ꯑꯃꯨꯛꯇꯪꯗꯤ ꯐꯥꯒꯦ ꯉꯥꯏꯔꯛꯄꯅꯤ꯫ ꯅꯪ ꯑꯣꯏꯔꯝꯃꯤ꯫ ꯑꯩꯉꯣꯟꯗ ꯅꯪ ꯑꯣꯏꯗꯕ ꯉꯥꯡꯒꯅꯨ꯫ ꯉꯁꯤ ꯐꯥꯎꯕꯗ ꯅꯪꯅ ꯌꯨ ꯊꯛꯄ ꯊꯤꯡꯕꯤꯗꯕꯅꯤ꯫ ꯅꯪꯅ ꯌꯨ ꯊꯛꯄꯗ ꯑꯩ ꯀꯩꯁꯨ ꯍꯥꯏꯗꯦ꯫ ꯑꯗꯨꯕꯨ ꯅꯪ ꯍꯧꯖꯤꯛꯇꯤ ꯌꯥꯔꯣꯏ꯫ ꯑꯩꯗꯤ ꯀꯩꯒꯤ ꯌꯨ ꯊꯛꯄ ꯌꯥꯔꯣꯏꯗꯣꯏꯕ? ꯍꯥ? ꯅꯨꯄꯤ ꯅꯪꯅ ꯌꯨ ꯊꯛꯄꯩꯗꯤ ꯀꯩꯅꯣ? ꯍꯥ? ꯃꯁꯤ, ꯃꯁꯤ, ꯃꯁꯤ꯫ ꯐꯨꯔꯛꯀꯅꯨꯅꯦ, ꯀꯔꯤꯅꯣ? ꯍꯥꯏꯌꯨ꯫ ꯑꯗꯨꯗꯤ ꯐꯨꯔꯛꯀꯅꯨ ꯍꯥꯏꯔꯕꯗꯤ ꯌꯨ ꯊꯛꯈꯤꯒꯗ꯭ꯔꯥ ꯍꯥꯏꯌꯨ꯫ ꯈꯨꯝꯃꯨ, ꯈꯨꯝꯃꯨ, ꯈꯨꯝꯃꯨ꯫ ꯑꯣ ꯏꯃꯥ, ꯑꯩ ꯊꯛꯆꯔꯔꯣꯏꯒꯦ꯫ ꯑꯩ ꯂꯩꯀꯥꯏꯁꯤꯗ ꯀꯅꯥꯅ ꯀꯔꯤ ꯍꯥꯏꯖꯤꯟꯕꯤꯔꯛꯂꯕꯅꯣ ꯈꯪꯗꯦ꯫ ꯍꯧꯖꯤꯛꯄꯨ ꯑꯩꯕꯨ ꯌꯨ ꯊꯛꯇꯕ ꯇꯥꯔꯦ꯫ ꯅꯨꯄꯥ ꯅꯪ ꯈꯔꯗꯤ ꯍꯛꯃꯜꯂꯤꯀꯣ꯫ ꯐꯔꯦ, ꯊꯛꯑꯔꯣꯏꯒꯦ꯫ ꯌꯨ ꯍꯦꯛ ꯊꯛꯑꯕ ꯅꯪ ꯂꯤꯆꯩꯁꯤ ꯈꯪꯉꯨ꯫ ꯅꯆꯥ ꯅꯌꯨꯝ ꯄꯥꯜꯂꯦ ꯑꯃꯁꯨ ꯅꯃꯧ ꯅꯨꯄꯤ ꯄꯨꯁꯤꯜꯂꯛꯄ ꯌꯥꯔꯦ꯫ ꯁꯤꯗ ꯅꯪꯅ ꯌꯨ ꯊꯛꯇꯅ ꯀꯔꯤꯅꯣ? ꯁꯦꯜꯒ ꯍꯨꯔꯥꯜꯂꯒ ꯀꯅꯥꯗ ꯄꯤꯊꯣꯛꯂꯤꯕꯅꯣ? ꯑꯁꯨꯛ ꯌꯥꯝꯅ ꯍꯥꯏꯌꯨ, ꯍꯥꯏꯌꯣꯕ, ꯍꯥꯏꯌꯨꯅꯦ, ꯍꯥꯏꯌꯨꯅꯦ꯫ ꯄꯤꯗꯦꯍꯦ ꯀꯅꯥꯗꯁꯨ꯫ ꯀꯩꯅꯣꯅꯦ, ꯑꯁ, ꯋꯥꯆꯣꯏ ꯌꯥꯝ ꯉꯥꯡꯉꯛꯑꯦ꯫ ꯏꯕꯨꯡꯉꯣꯗꯣ ꯌꯨꯝ ꯑꯁꯤꯗ ꯂꯩꯅꯅꯕ ꯑꯃꯨꯛꯇ ꯀꯧꯁꯤꯟꯕꯤꯔꯣ꯫ ꯀꯔꯤꯒꯤ? ꯅꯍꯥꯟꯈꯩꯅ ꯌꯥꯗ꯭ꯔꯒ? ꯑꯣ, ꯅꯍꯥꯟꯈꯩ ꯌꯥꯕ ꯌꯥꯗꯕ ꯅꯠꯇꯦ, ꯑꯗꯨꯒꯤ ꯅꯠꯇꯦꯕ꯫ ꯅꯪꯁꯨ ꯑꯩꯁꯨ ꯑꯍꯜ ꯍꯥꯏꯗꯣ ꯑꯣꯏꯁꯤꯜꯂꯛꯑꯕ, ꯈꯪꯉꯕ꯭ꯔꯥ? ꯑꯗꯨꯒ ꯃꯧ ꯑꯃ ꯄꯨꯔꯛꯅꯅꯕ ꯏꯆꯥꯗꯣ ꯌꯨꯝ ꯑꯁꯤꯗ ꯊꯝꯂꯒꯦ ꯇꯧꯕꯅꯦ꯫ ꯑꯣ, ꯒ꯭ꯌꯥꯟ ꯈꯪꯇꯥ ꯇꯥꯔꯛꯏꯕ ꯂꯤꯆꯩꯁꯤꯅ ꯁꯥꯟꯊꯔꯨꯕꯗꯒꯤ꯫ ꯑꯗꯨꯒꯤ ꯅꯠꯇꯦꯗ, ꯑꯗꯨꯃꯥꯏꯅ ꯁꯨꯝ ꯍꯥꯏꯖꯤꯜꯂꯛꯀꯅꯨꯀꯣ꯫ ꯌꯥꯔꯦ, ꯌꯥꯔꯦ, ꯃꯣꯝꯕꯤ, ꯅꯪ ꯒ꯭ꯌꯥꯟ ꯇꯥꯔꯣꯀꯣ꯫ ꯑꯣ, ꯇꯥꯏ, ꯇꯥꯏ, ꯑꯩ ꯒ꯭ꯌꯥꯟ ꯌꯥꯝ ꯇꯥꯏꯀꯣ꯫ ꯃꯣꯝꯕꯤꯁꯨ ꯑꯁꯨꯝꯅ ꯂꯩꯔꯦ꯫ ꯅꯨꯃꯤꯠꯁꯤ ꯃꯍꯥꯛꯁꯨ ꯀꯔꯤꯝꯇ ꯆꯠꯊꯣꯛꯄ ꯌꯥꯗꯅ꯫ ꯁꯣꯝꯗ ꯃꯈꯣꯏ ꯅꯨꯄꯥ ꯃꯆꯥ ꯑꯅꯤꯁꯤ ꯁꯅꯥꯔꯩ ꯃꯣꯝꯕꯤ ꯃꯈꯣꯏ ꯑꯅꯤ ꯊꯣꯛꯂꯛꯄ ꯉꯥꯏꯔꯤ꯫ ꯐꯅ ꯀꯨꯏꯅ ꯊꯣꯛꯂꯛꯇꯕꯁꯤꯗ ꯂꯥꯛꯂꯔꯣꯏ ꯑꯗꯨꯃꯛ ꯈꯪꯂꯦ꯫ ꯑꯁꯨꯛ ꯊꯦꯡꯖꯤꯜꯂꯛꯂꯁꯤ ꯐꯥꯎꯕ ꯂꯥꯛꯑꯔꯣꯏꯗ꯫ ꯍꯣꯏ, ꯂꯥꯛꯇꯧ ꯃꯥꯟꯗ꯭ꯔꯦ꯫ ꯃꯣꯏ ꯃꯣꯏ ꯅꯨꯄꯥꯅ ꯊꯣꯛꯄꯒꯤ ꯌꯥꯗ꯭ꯔꯕ꯭ꯔꯥ ꯈꯪꯗꯦ꯫ ꯑꯗꯨꯁꯨꯅꯦ, ꯍꯧꯖꯤꯛꯇꯤ ꯃꯣꯏ ꯈꯪꯅꯕꯗꯒꯤ ꯏꯈꯨꯠꯁꯤꯗ ꯁꯦꯜꯁꯨ ꯈꯔꯗꯤ ꯄꯥꯏꯖꯔꯦ꯫ ꯍꯥ, ꯅꯠꯇ꯭ꯔꯣ? ꯍꯣꯏꯅꯦ, ꯈꯔ ꯏꯈꯨꯠꯇ ꯁꯦꯜ ꯄꯥꯏꯔꯦ꯫ ꯑꯗꯣ ꯈꯪꯗꯦꯅꯦ, ꯀꯌꯥꯝ ꯀꯨꯏꯅ ꯁꯨꯃꯥꯏꯅ ꯂꯩꯕ ꯄꯥꯏꯕ ꯌꯥꯗꯣꯏꯅꯣ? ꯁꯦꯜꯁꯦ ꯃꯣꯏꯅ ꯄꯤꯔꯛꯏ ꯐꯥꯎꯗꯤ ꯃꯌꯥꯝ ꯑꯃ ꯄꯥꯏꯔꯛꯀꯅꯤ꯫ ꯄꯤꯔꯛꯇ ꯃꯤꯀꯨꯞꯇ ꯑꯩꯈꯣꯏ ꯍꯥꯟꯅꯒꯨꯝ ꯋꯥꯅꯤ꯫ ꯃꯗꯨ ꯑꯃ ꯈꯟꯅꯕ ꯌꯥꯏ꯫ ꯃꯣꯏ ꯑꯅꯤ ꯌꯨꯝꯗ ꯃꯧ ꯑꯣꯏꯅ ꯄꯨꯁꯤꯟꯕ ꯌꯥꯕ ꯅꯠꯇꯦ꯫ ꯑꯗꯨꯒ ꯃꯤ ꯑꯇꯩꯅ ꯈꯪꯅꯔꯛꯂꯗꯤ ꯁꯣꯏꯗꯅ ꯑꯩꯈꯣꯏꯅꯤꯁꯦ ꯐꯔꯛ ꯇꯥꯅꯤ꯫ ꯃꯗꯨꯅ ꯇꯞꯅ ꯇꯞꯅ ꯃꯈꯣꯏꯅꯤꯗꯒꯤ ꯂꯥꯞꯊꯣꯛꯑꯁꯤ ꯑꯩꯈꯣꯏ ꯑꯅꯤ꯫ ꯑꯇꯣꯞꯄ ꯊꯕꯛ ꯑꯣꯏꯕ ꯌꯥꯕ ꯑꯃ ꯊꯤꯔꯁꯤ꯫ ꯑꯗꯨꯒ ꯁꯦꯜ ꯇꯥꯟꯁꯤ꯫ ꯑꯁꯤꯗꯤ ꯃꯤ ꯈꯪꯉꯗꯤ ꯁꯤꯐꯝ ꯂꯥꯛꯐꯝ ꯈꯪꯉꯣꯏꯕ ꯑꯩꯈꯣꯏ ꯑꯅꯤ꯫ ꯆꯨꯝꯕꯨꯗꯤ ꯆꯨꯝꯂꯤ ꯅꯪꯅ ꯍꯥꯏꯔꯤꯗꯣ꯫ ꯑꯗꯨꯗꯩꯗꯤ ꯏꯇꯩꯃ ꯁꯅꯥꯔꯩꯁꯦ ꯁꯨꯝ ꯅꯨꯡꯁꯤꯔꯛꯄ ꯑꯃ ꯌꯥꯎꯔꯛꯏ꯫ ꯍꯩꯃꯥ, ꯀꯩꯅꯣ? ꯑꯣꯏꯕ ꯌꯥꯕ ꯋꯥ ꯉꯥꯡꯒꯅꯨꯕ꯫ ꯁꯨꯅꯤꯜ, ꯁꯤ ꯑꯩꯅ ꯅꯠꯇꯦ, ꯊꯃꯣꯏꯅꯅꯤ꯫ ꯌꯨꯝꯗ ꯏꯃꯥꯅ ꯃꯧ ꯄꯨꯔꯛꯑꯣ ꯄꯨꯔꯛꯑꯣꯅ ꯑꯃꯨꯛꯇꯣꯏꯕ ꯂꯣꯏꯔꯦ꯫ ꯑꯗꯨꯒ ꯑꯩꯈꯣꯏ ꯃꯥꯅ ꯌꯥꯝ ꯀꯟꯅ ꯍꯪꯕ ꯑꯃꯗꯤ ꯂꯩꯔꯤ꯫ ꯃꯁꯤ ꯑꯩ ꯈꯨꯝꯐꯝ ꯏꯈꯪ ꯈꯪꯗ꯭ꯔꯦ꯫ ꯀꯩ ꯋꯥꯅꯣ ꯍꯥꯏꯁꯦ? ꯀꯩꯅꯣ? ꯀꯩꯗꯧꯔꯦ ꯍꯥꯏꯅꯣ? ꯍꯥꯏꯔꯛꯑꯣ꯫ ꯀꯩ ꯍꯥꯏꯔꯛꯏꯅꯣ? ꯑꯇꯩ ꯅꯠꯇꯦꯗ꯫ ꯀꯗꯥꯏꯗꯒꯤ ꯁꯦꯜꯅꯣ? ꯍꯟꯗꯛꯇꯤ ꯁꯦꯜ ꯌꯥꯝ ꯄꯥꯏꯔꯦ꯫ ꯀꯅꯥꯅ ꯄꯤꯔꯛꯏꯅꯣ? ꯀꯩꯗꯧꯔꯦ? ꯀꯩ ꯊꯕꯛ ꯁꯨꯕ ꯆꯠꯂꯤ? ꯑꯗꯨ ꯑꯗꯥ ꯑꯁ ꯀꯩ ꯀꯩꯅꯣ ꯃꯌꯥꯝ ꯍꯪꯉꯤ꯫ ꯑꯩ ꯈꯨꯝꯐꯝ ꯈꯪꯗꯦꯕ꯫ ꯑꯣ, ꯑꯗꯨꯒꯤ ꯑꯣꯏꯔꯦ꯫ ꯑꯗꯨꯗꯤ ꯅꯪ ꯅꯠꯇꯦ, ꯑꯩꯁꯨ ꯍꯪꯉꯛꯏꯅꯤ ꯀꯩꯗꯧꯔꯒꯦ? ꯑꯩꯁꯨ ꯈꯨꯝꯐꯝ ꯑꯃ ꯈꯪꯕꯖꯥꯠ ꯅꯠꯇꯦꯗ꯫ ꯃꯣꯏ ꯑꯅꯤꯁꯨ ꯂꯥꯛꯇ꯭ꯔꯦ, ꯍꯜꯂꯁꯤ ꯂꯥꯛꯑꯣ꯫ ꯍꯣꯏ꯫ ꯌꯥꯆꯪꯂꯛꯄꯒꯤ ꯃꯇꯝ ꯑꯁꯤꯗ ꯂꯥꯏꯕꯤ ꯑꯃꯗꯤ ꯊꯔꯣ ꯄꯣꯠꯐꯝꯗ ꯊꯣꯔꯛꯂꯝꯃꯤ꯫ ꯅꯥꯎꯆꯥꯒ ꯁꯨꯅꯤꯜꯒ ꯎꯕꯗ ꯍꯥꯏꯅꯩ, "ꯇꯨ ꯇꯨ, ꯑꯅꯤꯁꯦ ꯍꯟꯗꯛ ꯃꯔꯛ ꯌꯨ ꯊꯛꯄꯤ ꯅꯨꯄꯤ ꯑꯅꯤꯗꯨꯒ ꯌꯥꯝ ꯄꯨꯟꯕꯅꯤ꯫ ꯀꯣꯏꯅꯩꯔꯥ ꯀꯩꯅꯣ ꯒ꯭ꯌꯥꯟ ꯇꯥꯕ ꯅꯠꯇꯦ꯫ ꯑꯁ, ꯑꯣ, ꯑꯇꯩꯒꯤ ꯑꯣꯏꯔꯝꯃꯣꯏ, ꯁꯦꯜ ꯂꯧꯊꯣꯛꯄꯩ ꯑꯣꯏꯔꯝꯅꯤ꯫ ꯈꯪꯗꯦ, ꯈꯪꯗꯦ, ꯑꯩꯗꯤ ꯅꯍꯥꯟ ꯄꯨꯔꯛꯈꯤꯕꯒꯤ ꯌꯥꯝ ꯄꯦꯟꯗ꯭ꯔꯤꯕꯅꯤ꯫ ꯑꯝꯇ ꯐꯥꯔꯒ ꯀꯩꯅꯥ ꯀꯠꯀꯦ ꯁꯤꯅꯤ ꯈꯜꯂꯤꯁꯦ꯫ ꯅꯪꯗ ꯅꯠꯇꯦ, ꯑꯩꯁꯨ ꯈꯜꯂꯤꯕꯅꯤ꯫ ꯏꯕꯥꯅꯤ ꯈꯛ ꯃꯥꯟꯅꯔꯒ ꯃꯣꯏ ꯐꯥꯔꯒ ꯀꯩꯅꯥ ꯀꯠꯄ ꯌꯥꯕ ꯅꯠꯇꯦꯌꯦ, ꯀꯠꯅꯤꯡꯉꯦꯗꯅ ꯃꯤ ꯈꯔ ꯈꯣꯝꯁꯦ꯫ ꯍꯣꯏꯅꯦ, ꯑꯗꯨꯕꯨꯗꯤ ꯀꯥꯡꯁꯤ ꯀꯥꯡ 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 ꯂꯩꯕꯗ ꯂꯣꯏ ꯊꯣꯛꯂꯗꯧꯅꯤ ꯃꯤꯒꯤ ꯋꯥꯗꯤ꯫ ꯃꯣꯏꯒꯤ ꯃꯨꯕꯤ ꯍꯥꯏꯕꯗꯨꯒ ꯁꯅꯥꯔꯩꯒ ꯃꯈꯣꯏꯅꯤꯅ ꯇꯧꯖ ꯁꯥꯔꯤꯕꯗꯨꯕꯨ ꯀꯩꯅꯣ ꯍꯥꯏꯕꯅꯤꯗ꯫ ꯃꯣꯏ ꯃꯣꯏ ꯅꯨꯄꯥꯒꯗꯣ ꯀꯔꯤꯝ ꯈꯪꯗꯖꯥꯠꯂ ꯈꯪꯗꯦ ꯁꯤ꯫ ꯑꯩꯈꯣꯏ ꯅꯨꯄꯥꯒ ꯑꯣꯏꯔꯗꯤ ꯑꯩꯁꯦ ꯍꯤꯡꯉꯔꯣꯏ ꯍꯥꯏꯕ꯫ ꯈꯪꯗꯦ ꯊꯔꯣ, ꯃꯤꯋꯥꯒ ꯉꯥꯡꯅꯕ ꯌꯥꯕ ꯅꯠꯇꯦ꯫ ꯃꯣꯏꯒꯤ ꯁ꯭ꯋꯥꯏꯗ ꯑꯃꯨꯛ ꯂꯩꯔꯝꯅꯤ꯫ ꯏꯀꯥꯏ ꯈꯪꯈꯤꯗ꯭ꯔꯕ ꯑꯅꯤꯅꯤ꯫ ꯇꯣꯛꯑꯁꯤ ꯃꯣꯏ ꯋꯥꯁꯦ꯫ ꯃꯣꯏ ꯃꯣꯏꯒꯤ ꯅꯨꯄꯥꯅ ꯈꯪꯉꯒꯕꯨ ꯃꯣꯏꯅ ꯑꯁꯨꯝꯅ ꯇꯧꯒꯗꯕ ꯅꯠꯇꯦ꯫ ꯈꯪꯗꯕꯒꯤꯅꯤ꯫ ꯈꯪꯅꯕ ꯍꯦꯛ ꯑꯩꯈꯣꯏꯅꯤꯅ ꯍꯥꯏꯕꯤꯔꯒ ꯂꯣꯏꯔꯦ꯫ ꯍꯣꯏꯅꯦ, ꯑꯃꯨꯛ ꯂꯨꯝꯃꯒ ꯇꯥ ꯂꯩꯔꯝꯗꯅ ꯃꯁꯤꯅ ꯀꯟ ꯀꯟꯈ꯭ꯔꯕ꯫ ꯃꯣꯏ ꯋꯥꯁꯦ ꯑꯋꯣꯏ ꯇꯣꯛꯁꯦ꯫ ꯑꯗꯣ, ꯃꯣꯏ ꯃꯣꯏꯒꯤ ꯅꯨꯄꯥꯗ ꯍꯥꯏꯕ ꯍꯥꯏꯁꯦ ꯀꯩꯗꯧꯕꯒꯤ ꯍꯥꯏꯗꯣꯏꯅꯣ? ꯍꯥꯏꯔꯣꯏ꯫ ꯍꯦꯛꯇ ꯐꯥꯔꯒ ꯈꯪꯍꯟꯗꯧꯅꯤ, ꯈꯪꯉꯕꯣ? ꯍꯣꯏꯅꯦ, ꯍꯣꯏꯅꯦ꯫ ꯑꯃꯕꯨ ꯑꯣꯏꯔꯣ, ꯑꯃꯕꯨ ꯑꯣꯏꯔꯣ꯫ ꯈꯪꯗ꯭ꯔꯗꯤ ꯈꯪꯅꯕ ꯆꯞ ꯆꯥꯕꯤꯗꯣ ꯍꯣꯠꯅꯔꯁꯤ꯫ ꯃꯥꯒꯤ ꯑꯁꯤꯒꯤ ꯅꯨꯄꯥ ꯃꯆꯥ ꯑꯅꯤꯁꯦ ꯃꯈꯥꯔꯣꯝꯗꯩ ꯅꯠꯇ꯭ꯔꯣ? ꯊꯕꯛ ꯁꯨꯅꯤꯡꯗꯕꯗ ꯃꯃꯤꯡ ꯆꯠꯂꯤꯕ ꯑꯅꯤꯅꯤ꯫ ꯍꯣꯏꯅꯦ, ꯑꯗꯨꯝꯅ ꯇꯥꯏꯅꯦ꯫ ꯊꯕꯛ ꯁꯨꯅꯤꯡꯗꯕ ꯀꯇꯟ ꯑꯅꯤꯅꯦꯅꯦ꯫ ꯃꯣꯏ ꯑꯅꯤ ꯋꯥꯔꯤ ꯁꯥꯟꯅ ꯁꯥꯟꯅ ꯆꯠꯈꯤꯕꯗꯨ ꯃꯦꯝꯆꯥꯅ ꯂꯣꯏꯅ ꯇꯥꯍꯧꯔꯦ꯫ ꯃꯤꯅ ꯃꯃꯧꯒꯤ ꯋꯥꯔꯤ ꯁꯥꯕꯗꯨ ꯀꯌꯥ ꯅꯨꯡꯉꯥꯏꯖꯗꯦ, ꯑꯗꯨꯒ ꯅꯨꯄꯥꯒꯤ ꯃꯇꯥꯡ ꯑꯃ ꯄꯟꯈꯤꯕꯗꯨꯗ ꯃꯌꯨꯝꯗ ꯍꯜꯂꯛꯂꯒ ꯃꯆꯥꯅꯨꯄꯥꯗ ꯇꯝꯂꯛꯏ꯫ ꯀꯔꯤ? ꯑꯩꯅ ꯈꯜꯂꯤꯕ ꯏꯃꯥ, ꯃꯁꯤ ꯃꯑꯣꯡ ꯑꯃ ꯏꯇꯧ ꯇꯧꯏꯅ ꯈꯪꯅꯤꯡꯕ ꯅꯨꯡꯉꯥꯏꯅꯤ꯫ ꯍꯥꯏ ꯍꯥꯏ, ꯈꯠꯅꯅꯨ, ꯈꯠꯅꯅꯨꯀꯣ꯫ ꯂꯩꯀꯥꯏ ꯃꯌꯥꯝ ꯃꯥꯡꯁꯤꯗ ꯏꯀꯥꯏꯖꯩꯀꯣ꯫ ꯀꯔꯤꯅꯣ, ꯏꯃꯥꯁꯨ ꯒ꯭ꯌꯥꯟ ꯑꯃ ꯍꯦꯛ ꯏꯇꯥ ꯇꯥꯗ꯭ꯔꯦ꯫ ꯀꯩꯅꯣ ꯇꯧꯔꯤꯁꯤꯕꯣ? ꯃꯧꯁꯤꯡꯗꯨꯁꯨ ꯃꯆꯤꯟ ꯀꯟꯕꯗ ꯂꯩꯀꯥꯏꯁꯤꯗ ꯃꯃꯤꯡ ꯆꯠꯂꯤꯕ ꯉꯥꯛꯇꯅꯤ꯫ ꯃꯈꯣꯏ ꯑꯅꯤꯅ ꯋꯥ ꯉꯥꯡꯂꯛꯑꯕ ꯍꯥꯏꯔꯛꯑꯕ ꯍꯥꯏꯕꯁꯦ ꯀꯩꯅꯣꯝꯃꯗꯤ ꯑꯗꯨꯃꯛ ꯂꯩꯔꯝꯃꯅꯤ꯫ ꯏꯀꯥꯏꯖꯩ ꯑꯁꯦꯡꯕ꯫ ꯑꯁꯦꯡꯕ ꯁꯨꯝ ꯑꯣꯏꯔꯕꯗꯤ ꯃꯁꯤꯅ꯫ ꯏꯃꯥ, ꯏꯀꯥꯏꯅ ꯁꯨꯃꯥꯏ ꯁꯨꯝ ꯂꯩꯍꯟꯕ ꯌꯥꯕ? ꯒ꯭ꯌꯥꯟ ꯇꯥꯅꯕ ꯍꯧꯖꯤꯛ ꯍꯥꯏꯕ ꯌꯥꯗ꯭ꯔꯕꯗꯤ ꯐꯨ ꯆꯩꯗꯅ ꯑꯃꯨꯛ ꯋꯥꯔꯛꯄ ꯇꯥꯔꯦ꯫ ꯑꯁꯦꯡꯕ ꯁꯨꯝ ꯑꯣꯏꯔꯝꯕ ꯅꯠꯇꯦ ꯏꯃꯥ, ꯑꯣꯏꯔꯕꯅꯤ꯫ ꯀꯨꯏꯔꯦ ꯆꯤꯡꯅꯔꯛꯄ ꯑꯩꯅ꯫ ꯁꯦꯜ ꯇꯣꯏꯅ ꯃꯥꯡꯉꯦ ꯈꯜꯂꯦꯕ ꯑꯩꯅ꯫ ꯁꯦꯜꯁꯤꯡꯗꯣ ꯃꯣꯏꯅ ꯅꯨꯄꯥꯗꯣ ꯊꯥꯗꯕ ꯁꯣꯏ ꯑꯣꯏꯔꯝꯒꯅꯤ꯫ ꯍꯣꯏꯅꯦ, ꯈꯪꯉꯤꯅꯦ ꯑꯗꯣ꯫ ꯐꯖ ꯐꯖꯅ ꯉꯥꯡꯅꯁꯤ ꯍꯥꯏꯕꯅꯤ꯫ ꯏꯃꯥꯅ ꯍꯥꯏꯁꯦ ꯒ꯭ꯌꯥꯟ ꯇꯥꯎ ꯀꯨꯟꯖꯣ꯫ ꯏꯖꯠ ꯍꯥꯏꯕ ꯑꯃ ꯂꯩꯕꯅꯤ꯫ ꯃꯥꯒꯤ ꯈꯟꯗ꯭ꯔꯁꯨ ꯅꯃꯥꯏꯒꯤ ꯈꯜꯂꯣ꯫ ꯑꯩꯁꯨ ꯄꯦꯟꯗ꯭ꯔꯤꯕꯅꯤ꯫ ꯁꯅꯥꯔꯩꯁꯦ ꯑꯣꯟꯊꯣꯛꯏꯗ꯫ ꯑꯁꯨꯛ ꯌꯥꯝꯅ ꯋꯥꯈꯜ ꯊꯦꯜꯂꯝꯅꯤ ꯈꯜꯂꯨꯗꯦ꯫ ꯏꯃꯥ, ꯉꯥꯡꯅꯕꯗ ꯑꯣꯏꯔꯣꯏꯗꯕ ꯅꯨꯄꯤꯅꯦ ꯃꯁꯦ꯫ ꯑꯩ ꯏꯈꯨꯠ ꯏꯁꯥꯁꯦ ꯃꯔꯦꯡ ꯃꯔꯦꯡ ꯆꯠꯂꯦ ꯐꯨꯅꯤꯡꯕꯅ꯫ ꯌꯥꯔꯦ, ꯇꯨꯃꯤꯟꯅ ꯂꯩꯌꯨ꯫ ꯑꯁꯦꯡꯕ ꯑꯆꯨꯝꯕꯗꯣ ꯄꯨꯔꯥ ꯈꯪꯕꯁꯨ ꯅꯠꯇꯦ꯫ ꯂꯝꯕꯤꯗ ꯍꯥꯏꯐꯦꯠ ꯇꯥꯔꯛꯄꯗꯒꯤ ꯋꯥꯅꯤ꯫ ꯍꯌꯦꯡ ꯈꯪꯂꯀꯥꯟꯗ ꯏꯆꯥꯒꯤ ꯑꯄꯥꯝꯕꯗꯣ ꯇꯧ꯫ ꯏꯃꯥ ꯊꯤꯡꯂꯣꯏ꯫ ꯌꯥꯏ꯫ ꯏꯃꯥ, ꯃꯤꯅ ꯍꯥꯏꯅꯔꯤꯗꯣ ꯃꯗꯨ ꯑꯁꯦꯡꯕ ꯑꯆꯨꯝꯕꯅꯤ꯫ ꯃꯤꯅ ꯈꯪꯗꯅ ꯍꯦꯛꯇ ꯄꯪꯍꯥꯏ ꯍꯥꯏꯕ ꯌꯥꯕ ꯅꯠꯇꯦ꯫ ꯑꯩ ꯈꯪꯗꯣꯛꯅꯕ ꯍꯣꯠꯅꯒꯦ꯫ ꯃꯥꯅ ꯆꯠꯄ ꯈꯨꯗꯤꯡ ꯑꯩ ꯂꯣꯟꯅ ꯁꯦꯟꯅꯔꯒꯦ꯫ ꯑꯁꯨꯝꯅ ꯅꯨꯃꯤꯠ ꯑꯁꯤꯗꯒꯤ ꯀꯨꯟꯖꯣꯅ ꯁꯅꯥꯔꯩꯅ ꯆꯠꯄ ꯁꯦꯟꯅꯔꯝꯃꯤ꯫ ꯇꯣꯝꯕꯁꯨ ꯀꯨꯟꯖꯣꯅ ꯍꯥꯏꯕꯗꯒꯤ ꯃꯥꯁꯨ ꯈꯪꯂꯦ꯫ ꯅꯣꯡꯃꯒꯤ ꯅꯨꯃꯤꯠꯅꯤ ꯄꯨꯈ꯭ꯔꯤ ꯃꯄꯥꯜꯗ ꯃꯈꯣꯏ ꯎꯅꯔꯤ꯫ ꯃꯣꯝꯕꯤꯅ, "ꯁꯨꯅꯤꯜ ꯁꯦꯜꯒ ꯄꯨꯔꯛꯇꯦ꯫ ꯅꯍꯥꯟ ꯐꯥꯈꯤꯕꯗꯒꯤ ꯑꯃꯨꯛꯇꯣꯏꯕ ꯐꯨꯕꯗ ꯂꯣꯏꯔꯦ꯫" ꯁꯅꯥꯔꯩꯅ, "ꯑꯩꯁꯨꯅꯦ, ꯐꯨꯕꯒꯤ ꯗꯥꯛꯀꯤ ꯗꯥꯛ ꯉꯥꯛꯇꯅꯦ ꯂꯩꯔꯤꯁꯦ꯫ ꯁꯦꯜꯒ ꯄꯤꯅꯕ ꯂꯩꯇꯦ ꯅꯣꯏꯗ꯫" ꯁꯨꯅꯤꯜꯅ, "ꯑꯣ, ꯁꯦꯜ ꯄꯤꯔꯣꯏ ꯍꯥꯏꯕꯅꯤꯅ ꯀꯥꯏꯅꯔꯦ ꯑꯗꯨꯗꯤ꯫" ꯅꯥꯎꯆꯥꯅ, "ꯍꯣꯏꯅꯦ, ꯑꯩꯈꯣꯏꯗꯤ ꯁꯦꯜꯒꯤꯗꯃꯛ ꯈꯪꯅꯕꯅꯤ꯫ ꯅꯨꯄꯥꯁꯤꯡꯅꯁꯨ ꯐꯨꯔꯦ ꯍꯥꯏꯕꯅꯤꯅ ꯇꯣꯛꯍꯧꯔꯁꯤ꯫ ꯏꯇꯩꯃ, ꯆꯠꯂꯦ, ꯆꯠꯂꯦ꯫" "ꯑꯦꯔꯥ, ꯑꯩꯈꯣꯏꯗꯤ ꯁꯦꯜꯁꯤꯡꯗꯣ ꯂꯣꯏꯅ ꯅꯣꯏꯗ ꯄꯤꯕ ꯅꯠꯇꯦ꯫ ꯃꯥꯡꯕ ꯌꯥꯔꯣꯏ꯫ ꯈꯔꯗꯤ ꯍꯟꯗꯣꯛꯑꯝꯃꯨ꯫" "ꯀꯩꯒꯤ ꯍꯟꯗꯣꯛꯇꯣꯏꯕ? ꯅꯣꯏꯅ ꯄꯤꯈꯩ ꯄꯤꯔꯒ꯫" ꯁꯅꯥꯔꯩꯅ, "ꯌꯥꯔꯣꯏꯗ, ꯁꯦꯜꯗꯨꯒꯤ ꯃꯇꯥꯡꯗ ꯌꯨꯝꯗ ꯍꯪꯕꯗ ꯂꯣꯏꯔꯦ꯫ ꯈꯨꯝꯐꯝ ꯈꯪꯗꯤꯌꯦ, ꯈꯔꯗꯤ ꯄꯤꯔꯝꯃꯨ꯫" ꯅꯥꯎꯆꯥꯅ, "ꯑꯩꯈꯣꯏꯗꯤ ꯁꯦꯜꯁꯤꯡꯗꯣ ꯂꯣꯏꯅ ꯂꯣꯏꯈ꯭ꯔꯦ꯫ ꯁꯤꯡꯅꯕ ꯅꯠꯇꯦ ꯅꯣꯏꯅ ꯄꯤꯔꯤꯗꯣ꯫ ꯍꯥꯏꯈꯤꯗꯥꯏꯅꯦ, ꯍꯥ? ꯍꯥꯟꯅ ꯍꯥꯏꯈꯤꯗꯥꯏꯅꯦ ꯁꯤꯡꯅꯕ ꯅꯠꯇꯦꯅ? ꯑꯗꯨꯒ ꯍꯧꯖꯤꯛ ꯁꯤꯡꯉꯨꯗꯤ ꯀꯩꯅꯣ?" ꯑꯁꯨꯝꯅ ꯅꯤꯡꯉꯥꯏ ꯁꯪꯗꯥꯅꯔꯤꯉꯩ ꯇꯣꯝꯕ ꯀꯨꯟꯖꯣ ꯆꯪꯁꯤꯜꯂꯛꯂꯝꯃꯤ꯫ ꯑꯗꯨꯒ ꯍꯦꯛꯇ ꯅꯨꯄꯥꯗꯒꯤ ꯅꯨꯄꯤꯗꯒꯤ ꯃꯈꯣꯏ ꯑꯅꯤꯅ ꯐꯨꯊꯔꯛꯂꯝꯃꯤ꯫ "ꯇꯥ ꯇꯣꯝꯕ, ꯇꯥ ꯀꯨꯟꯖꯣ, ꯀꯩꯅꯣ, ꯀꯩꯅꯣ ꯈꯨꯐꯨꯗꯨꯕꯣ? ꯅꯥꯏꯌꯦ!" "ꯀꯔꯤꯒꯤ ꯅꯥꯕ, ꯍꯥ? ꯅꯇꯩꯃꯁꯤꯡ ꯑꯁꯤꯗ ꯑꯗꯨꯒꯨꯝꯕ ꯅꯠꯇꯕ ꯃꯤꯠꯌꯦꯡ ꯌꯦꯡꯕ ꯅꯣꯏꯗ ꯍꯥꯠꯂꯒꯦ!" ꯅꯥꯎꯆꯥꯅ, "ꯑꯩꯈꯣꯏꯗꯤ ꯀꯩꯝ ꯂꯥꯟꯗꯦ꯫ ꯏꯇꯩꯃ ꯁꯅꯥꯔꯩꯅ ꯁꯦꯜ ꯄꯤꯅꯤ ꯍꯥꯏꯕꯒꯤ ꯁꯦꯜꯒꯤꯗꯃꯛ ꯇꯧꯁꯤꯟꯅꯗꯨꯅ ꯌꯥꯕꯅꯤ꯫" ꯁꯨꯅꯤꯜꯅ, "ꯑꯩꯁꯨꯅꯤ꯫ ꯀꯩꯁꯨ ꯏꯇꯩꯃꯁꯤꯡꯁꯦ ꯄꯥꯝꯃꯨꯕꯒꯤ ꯅꯠꯇꯦ, ꯁꯦꯜ ꯄꯥꯝꯕꯒꯤꯅꯤ꯫ ꯃꯣꯏꯅ ꯁꯦꯜ ꯄꯤꯒꯦ ꯈꯪꯅꯁꯦ ꯍꯥꯏꯕꯒꯤ ꯑꯩꯈꯣꯏꯗꯤ ꯌꯥꯕꯅꯤ꯫ ꯍꯧꯖꯤꯛꯇꯤ ꯁꯦꯜꯁꯨ ꯄꯤꯗ꯭ꯔꯦ, ꯑꯗꯨꯅ ꯇꯣꯛꯑꯁꯦ ꯍꯥꯏꯔꯝꯃꯤꯅꯤ꯫" ꯀꯨꯟꯖꯣꯅ, "ꯀꯔꯤ ꯈꯪꯕ꯭ꯔꯥ? ꯍꯥ? ꯈꯪꯕ꯭ꯔꯥ? ꯁꯦꯜꯒꯤꯗꯃꯛ ꯅꯨꯄꯤ ꯀꯣꯏꯕ ꯀꯥꯏ, ꯑꯗꯨꯁꯨ ꯃꯇꯩꯃ, ꯂꯩꯁꯥꯕꯤꯁꯨ ꯅꯠꯇꯕ ꯃꯧꯁꯤꯗ꯫ ꯅꯈꯣꯏ ꯃꯈꯥ ꯂꯩꯀꯥꯏꯗꯤ ꯅꯠꯇ꯭ꯔꯥ? ꯈꯪꯅꯤ꯫ ꯅꯃꯥ ꯅꯄꯥꯗ ꯍꯥꯏꯗꯣꯛꯀꯦ, ꯈꯪꯅꯤ ꯅꯣꯏ꯫" ꯇꯣꯝꯕꯅ, "ꯁꯦꯜꯁꯤꯡꯗꯣ ꯂꯣꯏꯅ ꯄꯤꯔꯛꯀꯗꯕꯅꯤ ꯅꯈꯣꯏ ꯑꯅꯤ, ꯑꯗꯨꯒ ꯑꯍꯜ ꯂꯃꯟꯗꯁꯨ ꯂꯣꯏꯅ ꯍꯥꯏꯗꯣꯛꯂꯒ ꯅꯣꯏ ꯐꯨꯍꯟꯒꯅꯤ꯫ ꯑꯩꯈꯣꯏꯅ ꯐꯨꯕꯗꯤ ꯇꯧꯔꯣꯏ꯫ ꯑꯩꯈꯣꯏꯅ ꯐꯨꯔꯕꯗꯤ ꯅꯕꯥꯅꯤ ꯁꯤꯕ ꯁꯣꯏꯔꯣꯏ꯫ ꯆꯠꯂꯣ, ꯍꯌꯦꯡꯃꯨꯛ ꯁꯦꯜꯁꯤꯡꯗꯣ ꯂꯣꯏꯅ ꯁꯨꯅ ꯄꯨꯔꯛꯀꯗꯕꯅꯤ꯫" ꯀꯤꯅ ꯀꯤꯅ ꯅꯨꯄꯥ ꯑꯅꯤꯗꯨ ꯆꯠꯈ꯭ꯔꯦ꯫ ꯅꯨꯄꯤ ꯑꯅꯤꯗꯨꯁꯨ ꯃꯌꯨꯝ ꯃꯌꯨꯝꯗ ꯐꯨ ꯐꯨꯗꯨꯅ ꯄꯨꯁꯤꯜꯂꯛꯏ꯫ ꯃꯣꯝꯕꯤꯅ, "ꯑꯩ ꯂꯥꯟꯖꯔꯦ, ꯑꯩꯕꯨ ꯑꯝꯇ ꯉꯥꯛꯄꯤꯌꯨ꯫ ꯑꯩ ꯑꯃꯨꯛ ꯍꯟꯅ ꯑꯁꯤꯒꯨꯝꯕ ꯊꯕꯛꯁꯦ ꯇꯧꯈ꯭ꯔꯔꯣꯏ꯫ ꯐꯠꯇꯕ ꯁꯥꯒꯤ ꯋꯥꯈꯜ ꯆꯦꯟꯕ ꯑꯩ ꯌꯥꯝ ꯂꯥꯟꯈ꯭ꯔꯦ꯫ ꯅꯪꯅ ꯑꯃꯨꯛꯇ ꯉꯥꯛꯄꯤꯌꯨ꯫ ꯑꯩ ꯃꯇꯨꯡ ꯑꯃꯨꯛ ꯍꯟꯅ ꯑꯁꯤꯒꯨꯝꯕꯁꯦ ꯇꯧꯈ꯭ꯔꯔꯣꯏꯒꯦ꯫ ꯑꯩ ꯂꯥꯟꯖꯔꯦ꯫" ꯃꯣꯝꯕꯤ, ꯅꯆꯥꯁꯤꯡ ꯑꯁꯤꯅ ꯅꯪꯒꯤ ꯁꯤꯒꯨꯝꯕ ꯅꯑꯣꯡ ꯅꯇꯧꯁꯤꯡ ꯑꯁꯤ ꯈꯪꯈ꯭ꯔꯒ ꯃꯈꯣꯏꯅ ꯀꯩꯗ ꯅꯨꯡꯉꯥꯏꯒꯗꯣꯏꯁꯦ? ꯅꯪ ꯅꯆꯥ ꯅꯨꯡꯁꯤꯕ ꯃꯁꯛ ꯈꯪꯗꯕ ꯃꯃꯥꯔꯥ? ꯅꯨꯄꯤ, ꯅꯪ ꯐꯔꯕꯁꯨ ꯐꯠꯇ꯭ꯔꯕꯁꯨ ꯃꯃꯥ ꯑꯃꯅꯤ꯫ ꯅꯍꯥꯛꯅ ꯁꯨꯝꯅ ꯇꯧꯔꯒ ꯅꯆꯥꯁꯤꯡꯅ ꯀꯩꯅꯣ ꯇꯧꯗꯣꯏꯁꯦ? ꯅꯪ ꯀꯔꯤꯝꯇ ꯈꯪꯗ꯭ꯔꯤꯕꯁꯤ ꯀꯔꯤꯒꯤꯅꯣ? ꯑꯉꯥꯡ ꯃꯆꯥꯒꯤ ꯋꯥꯈꯜ ꯆꯦꯜꯂꯤꯕ ꯀꯔꯤꯒꯤꯅꯣ ꯍꯥꯏꯌꯣ꯫ ꯄꯨꯝꯅꯃꯛ ꯋꯥꯈꯜ ꯊꯦꯝꯕꯤ ꯑꯩꯅ ꯁꯣꯏꯕꯅꯦ, ꯂꯥꯟꯕ꯫ ꯑꯩ ꯂꯥꯟꯖꯔꯦ꯫ ꯑꯩ ꯑꯃꯨꯛ ꯍꯟꯅ ꯇꯧꯔꯔꯣꯏꯒꯦ ꯐꯠꯇꯕ ꯊꯕꯛ꯫ ꯑꯩ ꯁꯣꯏꯈ꯭ꯔꯦ꯫ ꯁꯣꯝꯗꯁꯨ ꯁꯅꯥꯔꯩ ꯀꯞꯇꯨꯅ ꯃꯅꯦꯝ ꯃꯄꯨꯔꯣꯏꯕꯗ ꯂꯥꯜꯂꯦ ꯍꯥꯏꯖꯔꯝꯃꯤ꯫ ꯃꯦꯝꯆꯥꯅ, "ꯁꯅꯥꯔꯩ, ꯄꯤꯛꯂꯤꯕ ꯅꯆꯥ ꯑꯁꯦ ꯅꯪ ꯅꯨꯡꯁꯤꯕ ꯐꯥꯎꯗꯕ꯭ꯔꯥ? ꯍꯥꯏꯌꯨ꯫ ꯑꯉꯥꯡ ꯑꯁꯦ ꯅꯪ ꯀꯔꯤꯝꯇ ꯈꯟꯗꯕ꯭ꯔꯥ? ꯅꯪꯅ ꯑꯁꯨꯛ ꯌꯥꯝꯅ ꯋꯥꯈꯜ ꯌꯥꯎꯗ꯭ꯔꯤꯕꯁꯤ ꯀꯔꯤꯒꯤꯅꯣ? ꯃꯤꯒꯤ ꯃꯃꯥꯡꯗ ꯐꯖꯕ ꯋꯥꯔꯁꯦ꯫" "ꯏꯃꯥ, ꯅꯃꯧ ꯌꯥꯝ ꯁꯣꯏꯈ꯭ꯔꯦ꯫ ꯌꯥꯝ ꯁꯣꯏꯈ꯭ꯔꯦ, ꯏꯃꯥ꯫ ꯅꯃꯧ ꯑꯃꯨꯛꯇ ꯉꯥꯛꯄꯤꯌꯨ꯫" "ꯌꯥꯔꯦ, ꯌꯥꯔꯦ꯫ ꯃꯇꯨꯡ ꯑꯃꯨꯛ ꯍꯟꯅ ꯁꯤꯒꯨꯝꯕ ꯋꯥꯈꯜ ꯌꯥꯎꯗꯕ ꯐꯠꯇꯕ ꯊꯕꯛ ꯑꯁꯤ ꯇꯧꯒꯅꯨ꯫ ꯑꯩꯒꯤ ꯏꯄꯨꯔꯣꯏꯕ ꯏꯆꯥꯁꯤꯗꯒꯤ ꯍꯦꯟꯕ ꯀꯅꯥꯁꯨ ꯂꯩꯇꯕꯅꯤꯀꯣ꯫ ꯆꯦꯠꯇ ꯆꯦꯛꯁꯤꯜꯂꯛꯂꯕꯗꯤ ꯑꯩꯒꯤ ꯏꯃꯨꯡ ꯃꯅꯨꯡꯗꯒꯤ ꯍꯦꯟꯅ ꯃꯤꯑꯣꯏ ꯀꯅꯥꯁꯨ ꯂꯩꯔꯣꯏ ꯅꯪꯒꯤꯅꯤ ꯍꯥꯏꯅ꯫ ꯁꯅꯥꯔꯩꯁꯨ ꯅꯨꯃꯤꯠ ꯑꯁꯤꯗꯒꯤ ꯐꯠꯇ ꯋꯥꯈꯜ ꯈꯟꯈꯤꯗ꯭ꯔꯦ꯫ ꯃꯧ ꯑꯃ ꯑꯣꯏꯕꯒꯤ ꯃꯍꯥꯛ ꯃꯆꯥ ꯃꯋꯥ ꯃꯅꯦꯝꯒꯤ ꯁꯦꯕꯥ ꯇꯧꯗꯨꯅ ꯒ꯭ꯌꯥꯟ ꯇꯥꯅ ꯂꯩꯔꯝꯃꯤ ꯅꯨꯃꯤꯠ ꯑꯁꯤꯗꯒꯤ꯫ ꯁꯅꯥꯔꯩꯅ, "ꯆꯨꯝꯃꯤ, ꯑꯐꯕ ꯅꯨꯄꯤꯁꯤꯡ ꯀꯌꯥ ꯑꯃ ꯂꯩ, ꯐꯠꯇ꯭ꯔꯕ ꯅꯨꯄꯤꯁꯤꯡ ꯀꯌꯥ ꯑꯃꯁꯨ ꯂꯩ꯫ ꯑꯩꯒꯨꯝꯅ ꯋꯥꯈꯜ ꯊꯦꯟꯕꯤ ꯅꯨꯄꯤꯁꯤꯡ, ꯅꯈꯣꯏꯁꯨ ꯒ꯭ꯌꯥꯟ ꯇꯥꯔꯣ꯫" ꯃꯦꯝꯆꯥꯅ, "ꯏꯃꯧꯕꯨ ꯃꯥꯡꯒꯣꯜ ꯑꯁꯤꯗ ꯅꯇꯣꯝꯇ ꯀꯩꯗꯧꯔꯤꯅꯣ?" "ꯏꯃꯥ, ꯁꯨꯝ ꯋꯥꯈꯜ ꯑꯃ ꯈꯜꯂꯝꯕꯅꯤ꯫ ꯑꯗꯣ ꯏꯃꯥ, ꯑꯩ ꯐꯤ ꯁꯥꯒꯦ, ꯀꯣꯟ ꯑꯃ ꯂꯩꯕꯤꯌꯨ꯫" "ꯏꯃꯧꯕꯨ ꯐꯤ ꯁꯥꯕ ꯍꯩꯒꯗ꯭ꯔꯅꯦ? ꯍꯣꯏꯗ, ꯂꯩꯊꯣꯛꯀꯦ꯫ ꯍꯩꯇ꯭ꯔꯕꯁꯨ ꯏꯃꯥ ꯂꯩ, ꯂꯣꯏꯅ ꯇꯥꯛꯀꯦ꯫ ꯑꯔꯦꯝꯕꯗ ꯃꯇꯝ ꯃꯥꯡꯍꯟꯒꯗꯧ ꯁꯔꯨꯛꯄꯨꯗꯤꯅꯦ, ꯐꯤ ꯁꯥꯖꯤꯟꯕ ꯀꯥꯏꯗꯦ, ꯐꯩ, ꯏꯃꯥꯅ ꯌꯥꯏ꯫" ꯀꯨꯟꯖꯣꯅ, "ꯐꯩꯅꯦ, ꯐꯤ ꯁꯥꯕ ꯌꯥꯏ꯫ ꯅꯍꯥꯟꯅꯗꯤ ꯑꯗꯨꯒꯤ ꯋꯥꯈꯜꯗꯣ ꯈꯜꯂꯛꯄ ꯌꯥꯗ꯭ꯔꯣ? ꯅꯪ ꯍꯧꯖꯤꯛꯇꯗ ꯒ꯭ꯌꯥꯟ ꯇꯥꯔꯛꯏꯔꯣ ꯅꯨꯄꯤ?" "ꯑꯁ, ꯑꯃꯨꯛ ꯏꯀꯥꯏꯕ ꯄꯤꯔꯤꯕ ꯍꯥꯏꯗꯨꯔꯣ?" "ꯅꯠꯇꯦꯗ, ꯍꯔꯥꯎꯕꯒꯤ ꯍꯥꯏꯕꯅꯤ꯫ ꯑꯩꯒꯤ ꯅꯨꯄꯤ ꯒ꯭ꯌꯥꯟ ꯇꯥꯔꯦꯅ꯫" ꯑꯁꯤ ꯍꯥꯏꯔꯒ ꯃꯈꯣꯏ ꯄꯨꯟꯅ ꯍꯔꯥꯎꯅ ꯃꯣꯃꯣꯟ ꯅꯣꯛꯂꯝꯃꯤ꯫ ꯑꯁꯨꯝꯅ ꯏꯪꯅ ꯆꯤꯛꯅ ꯂꯩꯈꯤꯔꯝꯃꯤ꯫